ꯃꯌꯥꯝꯕꯨ ꯑꯍꯥꯟꯕꯃꯛꯇꯗ ꯋꯥꯔꯤ ꯅꯆꯣꯡꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯍꯧꯖꯤꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯁꯣꯁꯣꯕꯤ ꯋꯥꯔꯤꯒꯤ 28ꯁꯨꯕ ꯇꯥꯡꯀꯛ꯫ ꯉꯁꯤꯒꯤ ꯇꯥꯡꯀꯛꯁꯤꯗꯅ ꯋꯥꯔꯤꯁꯤꯅ ꯀꯔꯤ ꯀꯝꯗꯧꯔꯤꯕ, ꯃꯌꯥꯝ ꯄꯨꯝꯅꯃꯛꯅ ꯋꯥꯔꯤ ꯑꯁꯤ ꯑꯃꯨꯛ ꯄꯨꯟꯅ ꯇꯥꯃꯤꯟꯅꯔꯁꯤ꯫ ꯑꯗꯨꯒ ꯃꯇꯝ ꯁꯥꯡꯅ ꯄꯥꯊꯣꯛꯆꯔꯛꯄ ꯁꯣꯁꯣꯕꯤꯒꯤ ꯋꯥꯔꯤ ꯑꯁꯤ ꯉꯁꯤꯅ ꯑꯔꯣꯏꯕ ꯇꯥꯡꯀꯛ ꯍꯥꯏꯕꯗꯨ ꯑꯣꯏꯖꯔꯕꯅꯤ꯫ ꯍꯧꯖꯤꯛ ꯇꯥꯕꯤꯔꯁꯤ ꯁꯣꯁꯣꯕꯤꯒꯤ 28ꯁꯨꯕ ꯑꯔꯣꯏꯕ ꯇꯥꯡꯀꯛ꯫ ꯃꯗꯨꯆꯣꯝꯕꯤ ꯁꯣꯁꯣꯕꯤꯒꯤ ꯇꯝꯄꯥꯛꯁꯤꯗ ꯅꯤꯡꯉꯥꯏꯗꯅ ꯑꯗꯨꯃꯛ ꯇꯥꯔꯒ ꯂꯩꯔꯔꯤ꯫ ꯃꯥꯒꯤ ꯃꯇꯧ ꯑꯗꯨꯕꯨ ꯌꯦꯡꯕ ꯉꯝꯗꯕꯗꯒꯤ ꯁꯣꯁꯣꯕꯤꯅ, "ꯇꯨꯝꯃꯨ, ꯇꯨꯝꯃꯨ, ꯅꯪꯗꯤ ꯅꯌꯥꯝꯕꯒꯤ ꯇꯝꯄꯥꯛꯇ ꯅꯨꯡꯉꯥꯏꯅ ꯇꯨꯝꯃꯨ" ꯍꯥꯏꯗꯨꯅ ꯀꯞꯇꯨꯅ ꯃꯥꯕꯨ ꯊꯦꯝꯅꯔꯤ꯫ ꯀꯂꯨ ꯇꯁꯦꯡꯅꯃꯛ ꯃꯇꯧ ꯑꯁꯤ ꯌꯦꯡꯕ ꯉꯝꯗꯦ꯫ ꯄꯦꯟꯈꯤꯗꯕ, ꯅꯤꯡꯉꯝꯈꯤꯗꯕ, ꯁꯥꯎꯅꯤꯡꯈꯤꯕ ꯀꯌꯥ ꯑꯗꯨꯅ ꯃꯃꯥꯕꯨ ꯑꯁꯨꯝꯅ ꯋꯥꯍꯜꯂꯤ ꯍꯥꯏꯗꯨꯅ ꯃꯥꯅ ꯇꯧꯔꯨꯕ ꯊꯥꯡꯂꯨꯕ ꯊꯕꯛꯅꯤ꯫ ꯑꯗꯨꯕꯨ ꯃꯗꯨꯆꯣꯝꯕꯤꯅ ꯑꯐꯕ ꯋꯥꯈꯜ ꯀꯌꯥ ꯑꯃ ꯈꯜꯂꯝꯕ, ꯃꯥꯒꯤ ꯃꯁꯥꯗ ꯐꯠꯇꯕ ꯋꯥꯈꯜ ꯃꯔꯤꯛ ꯑꯃꯠꯇ ꯐꯥꯎꯕ ꯆꯦꯜꯂꯝꯗꯕ ꯀꯌꯥ ꯑꯁꯦ ꯅꯤꯡꯁꯤꯡꯂꯛꯄꯗ ꯀꯂꯨꯁꯨ ꯋꯥꯈꯜ ꯌꯥꯝꯅ ꯅꯨꯡꯉꯥꯏꯔꯝꯗꯦ꯫ ꯁꯣꯁꯣꯕꯤꯅ ꯈꯜꯂꯝꯕ ꯈꯨꯟꯖꯥꯁꯤꯡꯒꯤ ꯑꯃꯗꯤ ꯀꯂꯨꯒꯤ, ꯑꯗꯨꯒ ꯍꯦꯟꯅ ꯊꯣꯏꯅ ꯍꯦꯟꯅ ꯃꯥꯅ ꯄꯥꯡꯊꯣꯛꯀꯗꯕ ꯊꯕꯛ ꯀꯌꯥ ꯑꯃ ꯈꯜꯂꯝꯕꯗꯣ, ꯃꯗꯨꯆꯣꯝꯕꯤꯅ ꯇꯧꯔꯛꯂꯤꯕ ꯊꯕꯛꯁꯤꯡ ꯑꯁꯤꯗ ꯃꯥꯒꯤ ꯋꯥꯈꯜ ꯑꯁꯦ ꯏꯁꯣꯟ ꯁꯣꯟꯊꯕꯗꯧꯅ ꯑꯗꯨꯃꯛ ꯀꯞꯄ ꯅꯠꯇꯅ ꯃꯥꯁꯦ ꯀꯔꯤꯒꯨꯝꯕ ꯄꯥꯝꯕꯩ ꯑꯃꯠꯇ ꯐꯥꯎꯕ ꯂꯩꯇ꯭ꯔꯕꯅꯤ꯫ ꯑꯗꯨꯒ ꯑꯃꯨꯛꯁꯨ ꯑꯁꯨꯝꯅ ꯃꯗꯨꯆꯣꯝꯕꯤꯒꯤ ꯑꯔꯣꯏꯕ ꯌꯥꯍꯤꯞ ꯇꯥꯜꯂꯛꯄ ꯃꯇꯝ ꯑꯁꯦ ꯑꯁꯣꯝꯗ ꯂꯩꯍꯧꯔꯤꯕ ꯂꯨꯀꯦ, ꯃꯥꯒꯤ ꯃꯁꯥꯗꯁꯨ ꯃꯁꯤꯒꯤ ꯆꯩꯕꯤ ꯆꯩꯊꯦꯡ ꯑꯁꯦ ꯐꯪꯉꯤ꯫ ꯂꯨꯀꯦꯅ ꯏꯃꯨꯡꯗ ꯂꯩꯔꯤꯉꯩ ꯃꯥꯒꯤ ꯌꯨꯝ ꯑꯁꯦ ꯌꯨꯌꯥꯔꯥꯕꯗꯧꯅ ꯊꯛ ꯊꯛ ꯅꯤꯛꯂꯕꯅꯤ꯫ ꯂꯨꯀꯦꯁꯦ ꯄꯣꯊꯥꯕ ꯌꯥꯗꯕꯗꯒꯤ, "ꯀꯔꯤꯅꯣꯅꯦ, ꯑꯃꯨꯛꯇ ꯇꯧꯗꯕ ꯃꯇꯧ ꯑꯁꯦ ꯀꯔꯤꯅꯣꯅꯦ?" ꯍꯥꯏꯗꯨꯅ ꯃꯍꯥꯛꯁꯦ ꯉꯥꯏꯍꯥꯛꯇꯪ ꯐꯝꯗꯨꯅ ꯈꯣꯡꯒ꯭ꯔꯥꯏ ꯆꯟꯗꯨꯅ ꯑꯃꯗꯤ ꯃꯁꯥꯗ ꯂꯥꯏꯁꯣꯟ ꯁꯣꯟꯗꯨꯅ ꯂꯨꯀꯦꯅ ꯅꯥꯟꯊꯖꯩ꯫ ꯑꯗꯨꯕꯨ ꯃꯄꯥꯟꯂꯣꯝꯗ ꯍꯩꯅꯗ꯭ꯔꯕ ꯑꯀꯤꯕ ꯈꯣꯟꯖꯦꯜꯁꯤꯡ, ꯀꯔꯤꯒꯨꯝꯕꯗ ꯅꯥꯍꯦꯕ ꯈꯣꯟꯖꯦꯜꯁꯤꯡ ꯇꯥꯕꯗ ꯂꯨꯀꯦ ꯇꯁꯦꯡꯅꯃꯛ ꯇꯧꯐꯝ ꯈꯪꯗ꯭ꯔꯦ꯫ "ꯑꯣ, ꯑꯩꯒꯤ ꯁꯥꯔꯣꯏꯁꯤꯡ ꯑꯁꯦ ꯉꯁꯤꯗꯤ ꯌꯥꯝꯅ ꯁꯥꯊꯤꯕ ꯇꯝꯊꯤꯕ ꯍꯥꯏꯕꯗꯨ ꯑꯣꯏꯔꯛꯂꯦ꯫ ꯑꯩꯅ ꯃꯈꯣꯏꯕꯨ ꯁꯥꯟꯅꯔꯨꯕ, ꯑꯩꯅ ꯃꯈꯣꯏꯕꯨ ꯀꯧꯔꯨꯕ ꯀꯌꯥ ꯑꯃ ꯇꯧꯕꯁꯦ ꯍꯧꯖꯤꯛꯇꯤ ꯃꯈꯣꯏꯅ ꯍꯟꯗꯅ ꯑꯩꯕꯨ ꯅꯝꯅꯕ, ꯑꯩꯕꯨ ꯍꯥꯠꯅꯕ ꯍꯣꯠꯅꯔꯕ ꯑꯣꯏꯔꯦꯗꯣ꯫ ꯑꯩ ꯀꯔꯤ ꯇꯧꯒꯅꯤ? ꯑꯩ ꯀꯔꯤ ꯇꯧꯒꯅꯤ?" ꯄꯣꯊꯥꯕ ꯌꯥꯗꯕꯗꯒꯤ ꯑꯃꯨꯛꯀꯁꯨ ꯂꯥꯏꯁꯣꯟ ꯀꯌꯥ ꯑꯃ ꯁꯣꯟꯗꯨꯅ ꯃꯄꯥꯟꯂꯣꯝꯗ ꯃꯥꯅ ꯂꯥꯡꯂꯤꯕ ꯈꯣꯡꯂꯤꯕ ꯀꯌꯥ ꯑꯁꯦ ꯅꯦꯝꯊꯅꯕ ꯍꯣꯠꯅꯕꯅꯤ꯫ ꯑꯗꯨꯕꯨ ꯑꯩꯈꯣꯏꯅ ꯑꯗꯨꯝ ꯌꯥꯝꯅ ꯀꯟꯅ ꯀꯟꯅ ꯈꯣꯡꯕ ꯅꯥꯍꯦꯕ ꯈꯣꯟꯖꯦꯜꯁꯤꯡ ꯂꯦꯞꯄ ꯂꯩꯇꯅ ꯇꯥꯔꯛꯑꯦ꯫ ꯂꯨꯀꯦ ꯑꯃꯨꯛꯁꯨ ꯈꯜꯂꯦ, "ꯑꯦ, ꯐꯔꯦꯗ, ꯊꯣꯛꯅꯤꯡꯕ ꯊꯣꯛꯂꯁꯅꯨ꯫ ꯑꯍꯜ ꯃꯇꯝꯁꯨ ꯑꯣꯏꯁꯤꯜꯂꯛꯂꯕꯅꯤꯅ ꯃꯈꯣꯏꯅꯗꯤ ꯉꯝꯍꯜꯂꯔꯣꯏ꯫ ꯑꯩꯅ ꯀꯗꯥꯏ ꯐꯥꯎꯕ ꯉꯝꯃꯦ ꯍꯥꯏꯕꯗꯣ ꯉꯁꯤꯗꯤ ꯁꯥꯔꯣꯏꯁꯤꯡ ꯑꯁꯦ ꯇꯧꯒꯦ ꯌꯦꯡꯉꯨ꯫ ꯑꯗꯨꯒ ꯃꯇꯨꯆꯣꯝꯕꯤ ꯀꯧꯊꯣꯛꯀꯦ꯫ ꯃꯇꯨꯆꯣꯝꯕꯤꯒ ꯑꯩꯒ ꯃꯥꯟꯅꯔꯒ ꯃꯈꯣꯏꯁꯤꯡ ꯑꯗꯣ ꯑꯩꯅ ꯁꯣꯏꯗꯅꯃꯛꯀꯤ ꯍꯦꯟꯅ ꯋꯥꯍꯜꯂꯒꯅꯤ" ꯍꯥꯏꯗꯨꯅ ꯂꯨꯀꯦꯅ ꯈꯜꯂꯛꯄ ꯋꯥꯈꯜꯅꯤ꯫ ꯑꯁꯨꯝꯅ ꯃꯥꯒꯤ ꯂꯥꯏ ꯁꯥꯟꯅꯕꯒꯤ ꯊꯝꯂꯤꯕ ꯄꯣꯠꯆꯩꯁꯤꯡ ꯑꯗꯣ ꯈꯨꯗꯛꯇ ꯁꯦꯝ ꯁꯥꯔꯦ꯫ ꯑꯗꯨꯒ ꯄꯨꯊꯣꯔꯛꯇꯨꯅ ꯑꯁꯣꯝ ꯃꯅꯤꯡꯂꯣꯝꯒꯤ ꯃꯥꯒꯤ ꯂꯥꯏ ꯈꯨꯔꯨꯝꯐꯝ ꯑꯣꯏꯔꯤꯕ ꯁꯪ ꯃꯆꯥ ꯑꯃ ꯂꯩꯔꯤꯕꯗꯣ ꯃꯗꯨꯒꯤ ꯃꯅꯨꯡ ꯇꯝꯅ ꯆꯪꯅꯕ ꯍꯣꯠꯅꯔꯛꯄ ꯃꯇꯝꯅꯤ꯫ ꯑꯗꯨꯕꯨ ꯃꯍꯥꯛꯅ ꯆꯪꯗ꯭ꯔꯤꯉꯩ ꯌꯦꯅꯈꯥꯔꯣꯝꯗ ꯂꯥꯛꯄ ꯃꯇꯝꯗ ꯑꯁꯣꯝ ꯃꯅꯤꯡꯂꯣꯝꯗ ꯂꯩꯔꯤꯕ ꯋꯥꯄꯜ ꯑꯗꯣꯝꯗ ꯃꯩꯕꯨꯜꯒꯨꯝꯂꯕ ꯀꯔꯤꯒꯨꯝꯕ ꯑꯃꯗꯤ ꯂꯨꯀꯦꯒꯤ ꯃꯤꯠꯇ ꯎꯔꯛꯏ꯫ ꯃꯗꯨꯒꯤ ꯃꯩꯕꯨꯜ ꯃꯆꯥ ꯑꯗꯨ ꯎꯕꯗ ꯂꯨꯀꯦꯁꯤ ꯌꯥꯝꯅ ꯉꯛꯅ, "ꯑꯦ, ꯀꯔꯤꯅꯣ? ꯃꯁꯤꯕꯨ ꯀꯔꯤꯅꯣꯅꯦ?" ꯍꯥꯏꯗꯨꯅ ꯌꯦꯡꯉꯤ꯫ ꯑꯗꯨꯒ ꯉꯁꯥꯏ ꯃꯈꯩ ꯃꯥꯅ ꯃꯅꯨꯡꯗ ꯂꯩꯔꯤꯉꯩ ꯃꯄꯥꯟꯂꯣꯝꯗ ꯁꯥꯔꯣꯏꯁꯤꯡꯅ ꯂꯥꯡꯕ ꯈꯣꯡꯕ ꯀꯌꯥ ꯑꯃ ꯇꯧꯕꯅꯦꯅ ꯈꯟꯕꯗꯣ, ꯃꯄꯥꯟꯂꯣꯝꯗ ꯃꯥꯅ ꯊꯣꯔꯛꯄ ꯃꯇꯝꯗꯗꯤ ꯁꯥꯔꯣꯏꯁꯤꯡꯅ ꯂꯥꯡꯕ ꯈꯣꯡꯕ ꯀꯔꯤꯃꯠꯇ ꯇꯧꯔꯝꯗꯦ꯫ ꯍꯧꯖꯤꯛꯇꯤ ꯃꯄꯥꯟꯂꯣꯝꯗ ꯏꯆꯤꯛ ꯆꯤꯛꯄ ꯇꯤꯟ ꯀꯥꯡꯁꯤꯡꯅ ꯈꯣꯡꯕ ꯈꯣꯟꯖꯦꯜ ꯅꯠꯇꯅ ꯂꯨꯀꯦꯅ ꯀꯔꯤꯃꯠꯇ ꯇꯥꯔꯝꯗꯦ꯫ ꯑꯗꯨꯒ ꯃꯥꯒꯤ ꯃꯤꯠꯇ ꯎꯔꯤꯕ ꯑꯁꯤꯅ ꯍꯧꯖꯤꯛꯀꯤ ꯃꯩꯕꯨꯜꯒꯨꯝꯂꯕ ꯁꯛꯇꯝ ꯑꯗꯨꯅꯤ꯫ ꯂꯨꯀꯦ ꯉꯥꯏꯍꯥꯛꯇꯪ ꯁꯪ ꯑꯗꯨꯒꯤ ꯃꯅꯨꯡꯗ ꯆꯪꯗ꯭ꯔꯤꯉꯩ ꯃꯩꯕꯨꯜ ꯑꯗꯨꯒ ꯃꯥꯒ ꯃꯤꯆꯥꯟꯅꯕꯒꯤ ꯃꯇꯧ ꯑꯃꯗ ꯌꯦꯡꯉꯤ꯫ ꯌꯥꯝꯅ ꯉꯛꯅ, "ꯑꯦ, ꯃꯁꯤꯅ ꯀꯔꯤꯅꯣ? ꯀꯗꯣꯝꯗꯒꯤ ꯀꯔꯝꯕ ꯃꯍꯩꯅ ꯑꯩꯒꯤ ꯅꯥꯛꯇ ꯂꯥꯛꯂꯤꯕꯅꯣ? ꯑꯩꯅ ꯂꯦꯞꯄꯗꯒꯤ ꯃꯥꯁꯨ ꯆꯞ ꯂꯦꯞꯈ꯭ꯔꯦ꯫" ꯑꯁꯨꯝꯅ ꯍꯥꯏꯔꯤꯉꯩ ꯃꯇꯝ ꯑꯁꯤꯗ ꯃꯩꯕꯨꯜ ꯑꯁꯦ ꯃꯥꯒꯤ ꯃꯅꯥꯛꯂꯣꯝꯗ ꯇꯞꯅ ꯇꯞꯅ ꯄꯥꯏꯁꯤꯜꯂꯛꯄꯒꯤ ꯃꯇꯧ ꯑꯃ ꯂꯨꯀꯦꯒꯤ ꯃꯤꯠꯇ ꯎꯔꯝꯃꯤ꯫ ꯃꯗꯨ ꯎꯕꯗꯒꯤ ꯉꯛꯄꯗ ꯍꯦꯜꯂꯕ ꯂꯨꯀꯦꯅ ꯈꯨꯗꯛꯇ ꯃꯥꯅ ꯄꯥꯏꯕ ꯄꯣꯠꯆꯩ ꯑꯗꯣ ꯃꯈꯥꯗ ꯊꯝꯗꯨꯅ ꯂꯥꯏꯁꯣꯟ ꯁꯣꯟ ꯁꯣꯟꯗꯨꯅ ꯃꯅꯥꯛ ꯇꯝꯅ ꯆꯪꯁꯤꯜꯂꯛꯂꯤꯕ ꯃꯩꯕꯨꯜ ꯑꯗꯣ ꯆꯪꯂꯛꯇꯅꯕꯅꯤ ꯍꯥꯏꯗꯨꯅ ꯂꯨꯀꯦꯅ ꯌꯥꯝꯅ ꯀꯟꯅ ꯍꯣꯠꯅꯕꯅꯤ꯫ ꯑꯗꯨꯕꯨ ꯃꯩꯕꯨꯜ ꯑꯁꯤꯗꯤ ꯑꯗꯨꯝ ꯃꯥꯒꯤ ꯃꯅꯥꯛ ꯇꯝꯅ ꯅꯛꯁꯤꯜꯂꯛꯄꯁꯦ ꯁꯨꯡꯂꯦꯞ ꯂꯦꯞꯂꯝꯗꯦ꯫ ꯉꯥꯛꯊꯣꯛꯅꯕ ꯍꯣꯠꯅꯕꯗꯁꯨ ꯉꯝꯂꯛꯇ꯭ꯔꯕ ꯃꯩꯕꯨꯜ ꯑꯁꯦ ꯃꯅꯥꯛ ꯇꯝꯅ ꯅꯛꯁꯤꯜꯂꯛꯄꯗꯁꯨ ꯃꯥꯅ ꯆꯪꯂꯛꯇꯅꯕ ꯍꯣꯠꯅꯕꯗ ꯌꯥꯗ꯭ꯔꯕ ꯃꯇꯝꯗꯗꯤ ꯂꯨꯀꯦꯁꯦ ꯄꯥꯈꯠꯂꯛꯏ꯫ "ꯀꯔꯤꯅꯣ? ꯑꯩꯅ ꯁꯣꯜꯂꯨꯕ ꯃꯍꯩ ꯈꯨꯗꯤꯡꯃꯛꯁꯤꯡ ꯑꯁꯦ ꯑꯔꯦꯝꯕꯗ ꯇꯥꯔꯕ꯭ꯔꯥ? ꯍꯦ, "ꯍꯦ, ꯆꯪꯂꯛꯀꯅꯨ, ꯆꯪꯂꯛꯀꯅꯨ" ꯍꯥꯏꯗꯨꯅ ꯂꯥꯏꯁꯣꯟ ꯑꯁꯤ ꯀꯟꯅ ꯀꯟꯅ ꯁꯣꯟꯗꯨꯅ ꯊꯥꯅꯕ ꯍꯣꯠꯅꯩ꯫ ꯑꯗꯨꯕꯨ ꯂꯨꯀꯦꯅ ꯈꯪꯗꯕꯒꯤꯅꯤ꯫ ꯃꯩꯕꯨꯜꯒꯨꯝꯂꯕ ꯁꯛꯇꯝ ꯑꯁꯤ ꯑꯇꯩ ꯀꯅꯥꯁꯨ ꯅꯠꯇꯦ, ꯃꯗꯨꯆꯣꯟꯕꯤꯒꯤ ꯊꯋꯥꯏ ꯑꯗꯨꯅꯤ꯫ "ꯑꯩ ꯆꯠꯂꯒꯦ, ꯑꯩꯒꯤ ꯇꯥꯏꯕꯪ ꯁꯤꯟꯊꯥ ꯂꯣꯏꯔꯦ, ꯑꯩꯒꯤ ꯃꯇꯝ ꯂꯣꯏꯔꯦ꯫ ꯉꯁꯤꯗꯒꯤꯗꯤ ꯇꯥꯏꯕꯪꯄꯥꯟꯁꯤꯗꯒꯤ ꯃꯗꯨꯆꯣꯟꯕꯤ ꯑꯩ ꯑꯁꯤ ꯃꯥꯡꯈ꯭ꯔꯒꯅꯤ꯫ ꯆꯠꯂꯝꯗꯥꯏꯒꯤ ꯃꯇꯝꯗ ꯅꯍꯥꯛꯀꯤ ꯅꯥꯛꯇ ꯂꯥꯛꯄꯅꯤ" ꯍꯥꯏꯗꯨꯅ ꯂꯥꯛꯂꯤꯕꯅꯤ꯫ ꯑꯗꯨꯕꯨ ꯂꯨꯀꯦꯅ ꯈꯪꯗꯕꯗꯒꯤ ꯃꯥꯅ ꯂꯥꯏꯁꯣꯟ ꯁꯣꯟ ꯁꯣꯟꯗꯨꯅ ꯃꯩꯕꯨꯜ ꯑꯁꯦ ꯇꯥꯟꯊꯣꯛꯅꯕ ꯍꯣꯠꯅꯕꯅꯤ꯫ ꯃꯩꯕꯨꯜ ꯑꯁꯤꯅ ꯃꯅꯥꯛꯁꯤꯗ ꯁꯨꯝ ꯅꯛꯁꯤꯜꯂꯛꯄꯗꯒꯤ ꯂꯨꯀꯦꯁꯨ ꯃꯁꯥꯗ ꯃꯤꯄꯥꯏꯕ ꯐꯥꯎꯔꯛꯄꯗꯒꯤ, "ꯅꯪ ꯈꯪꯒꯅꯤ, ꯅꯪ ꯈꯪꯒꯅꯤ" ꯍꯥꯏꯗꯨꯅ ꯍꯧꯖꯤꯛꯀꯤ ꯁꯪ ꯑꯁꯤꯒꯤ ꯃꯅꯨꯡ ꯇꯝꯅ ꯌꯥꯝꯅ ꯌꯥꯡꯅ ꯆꯪꯈꯤꯔꯝꯃꯤ꯫ ꯆꯪꯈꯤꯕ ꯃꯇꯝꯗ ꯃꯩꯕꯨꯜ ꯑꯁꯤꯗꯤ ꯃꯄꯥꯟꯂꯣꯝꯗ ꯂꯩꯍꯧꯔꯦ꯫ ꯄꯟꯊꯗꯦ ꯂꯨꯀꯦ, ꯌꯥꯝꯅ ꯊꯨꯅ ꯃꯥꯒꯤ ꯄꯣꯠꯆꯩꯁꯤꯡ ꯂꯣꯏꯁꯤꯜꯂꯤ꯫ ꯃꯩ ꯊꯥꯒꯠꯈ꯭ꯔꯦ꯫ ꯑꯗꯨꯒ ꯃꯥꯒꯤ ꯄꯣꯠꯆꯩꯁꯤꯡ ꯑꯗꯨꯅ ꯄꯨꯟꯅ ꯁꯦꯝ ꯁꯥꯕ ꯂꯣꯏꯔꯕ ꯃꯇꯨꯡꯗ ꯂꯥꯏꯁꯣꯟ ꯁꯣꯟ ꯁꯣꯟꯗꯨꯅ ꯃꯩꯕꯨꯜ ꯑꯗꯣ ꯃꯥꯡꯍꯟꯅꯕ, ꯃꯩꯕꯨꯜ ꯑꯗꯣ ꯃꯥꯒꯤ ꯃꯅꯥꯛꯇꯒꯤ ꯌꯥꯝꯅ ꯂꯥꯞꯅ ꯄꯥꯏꯈꯤꯅꯕ ꯂꯨꯀꯦꯅ ꯍꯣꯠꯅꯔꯛꯄꯅꯤ꯫ ꯑꯗꯨꯕꯨ ꯂꯥꯏꯁꯣꯟꯁꯤꯡ ꯑꯗꯨꯅ ꯃꯄꯨꯡ ꯐꯥꯅ ꯁꯣꯜꯂꯛꯂꯕ ꯃꯍꯥꯛꯅ ꯃꯩꯕꯨꯜ ꯑꯗꯨ ꯇꯥꯟꯊꯣꯛꯅꯕ ꯍꯣꯠꯅꯕ ꯃꯇꯝꯗꯗꯤ, ꯍꯧꯖꯤꯛꯇꯤ ꯂꯨꯀꯦꯅ ꯃꯃꯤꯠ ꯎꯏꯁꯤꯟꯗꯨꯅ ꯃꯥꯅ ꯈꯨꯗꯤꯡꯃꯛꯁꯤꯡ ꯑꯁꯤ ꯌꯦꯡꯕ ꯃꯇꯝꯗꯗꯤ ꯈꯪꯂꯛꯂꯦ꯫ ꯃꯩꯕꯨꯜ ꯑꯁꯦ ꯑꯇꯩ ꯀꯅꯥꯁꯨ ꯑꯣꯏꯗ꯭ꯔꯦ, ꯃꯗꯨꯆꯣꯟꯕꯤꯒꯤ ꯊꯋꯥꯏꯗꯨꯅꯤ꯫ ꯃꯥꯒꯤ ꯑꯔꯣꯏꯕ ꯕꯤꯗꯥꯏ ꯑꯗꯨꯒꯤ ꯃꯇꯝꯗꯨꯗ ꯃꯍꯥꯛꯅ ꯂꯨꯀꯦꯒꯤ ꯃꯅꯥꯛ ꯇꯝꯅ ꯂꯥꯛꯄꯅꯤ ꯍꯥꯏꯕꯁꯦ ꯂꯨꯀꯦꯒꯤ ꯃꯤꯠꯇ ꯃꯥꯅ ꯎꯕ ꯍꯧꯔꯛꯏ꯫ ꯃꯁꯤꯗꯒꯤ ꯂꯨꯀꯦꯁꯦ ꯂꯥꯏꯁꯣꯟ ꯁꯣꯜꯂꯝꯕ ꯃꯩ ꯃꯔꯛ ꯑꯁꯤꯗ ꯄꯣꯠꯆꯩ ꯀꯌꯥ ꯑꯃ ꯂꯪꯁꯤꯟꯗꯨꯅ ꯃꯩꯕꯨꯜ ꯑꯁꯤ ꯃꯥꯡꯍꯟꯅꯕ ꯍꯣꯠꯅꯔꯝꯕ ꯇꯥꯔꯕꯁꯨ ꯂꯨꯀꯦ ꯃꯄꯤ ꯂꯪꯂꯛꯏ꯫ "ꯑꯦ, ꯀꯔꯤꯅꯣ? ꯀꯔꯤꯅꯣ? ꯑꯩꯒꯤ ꯃꯤꯠꯇ ꯎꯔꯤꯕꯁꯤꯕꯨ ꯀꯔꯤꯅꯣ? ꯃꯗꯨꯆꯣꯟꯕꯤ, ꯃꯗꯨꯆꯣꯟꯕꯤ, ꯀꯔꯤꯅꯣ? ꯀꯔꯤꯅꯣ ꯅꯪꯅ ꯇꯧꯔꯤꯁꯤꯕꯨ?" ꯍꯥꯏꯗꯨꯅ ꯂꯨꯀꯦ ꯀꯞꯄ ꯍꯧꯔꯛꯏ꯫ ꯃꯗꯨꯆꯣꯟꯕꯤꯒꯤ ꯊꯋꯥꯏ ꯑꯁꯤꯅ ꯂꯨꯀꯦꯕꯨ ꯌꯦꯡꯗꯨꯅ ꯃꯩꯕꯨꯜꯒꯤ ꯁꯛꯇꯝ ꯑꯁꯤꯅ ꯍꯥꯏꯔꯛꯏ, "ꯑꯩꯒꯤ ꯃꯇꯝ ꯂꯣꯏꯔꯦ, ꯑꯩꯒꯤ ꯇꯥꯏꯕꯪ ꯁꯤꯟꯊꯥ ꯂꯣꯏꯔꯦ꯫ ꯇꯥꯏꯕꯪꯄꯥꯜ ꯑꯁꯤꯗ ꯑꯩꯅ ꯂꯩꯔꯝꯕ, ꯑꯩꯅ ꯁꯤꯟꯊꯥ ꯄꯥꯡꯊꯣꯛꯂꯝꯕꯒꯤ ꯑꯔꯣꯏꯕ ꯅꯨꯃꯤꯠꯁꯨ ꯉꯁꯤꯅꯤ ꯑꯣꯖꯥ꯫ ꯑꯣꯖꯥ, ꯑꯩꯅ ꯆꯠꯈ꯭ꯔꯕ ꯃꯇꯨꯡꯗ ꯑꯣꯖꯥꯅ ꯀꯔꯝꯅ ꯂꯩꯍꯧꯒꯅꯤ ꯈꯟꯕꯗ ꯑꯩ ꯇꯁꯦꯡꯅꯃꯛ ꯑꯣꯖꯥ ꯊꯥꯗꯣꯛꯂꯒ ꯆꯠꯄꯁꯨ ꯉꯝꯗꯦ꯫ ꯑꯣꯖꯥꯒꯤ ꯃꯥꯌꯣꯛꯇ ꯌꯦꯡꯅꯕ ꯑꯣꯏꯅ ꯂꯥꯛꯂꯤꯕ ꯐꯠꯇ꯭ꯔꯕ ꯇꯝꯊꯤꯔꯕ ꯃꯈꯣꯏ ꯁꯥꯔꯣꯏꯁꯤꯡ ꯑꯗꯣ ꯑꯩꯅ ꯃꯔꯨ ꯐꯪꯅ ꯃꯨꯊꯠꯂꯝꯂꯕꯅꯤ ꯑꯣꯖꯥ꯫ ꯑꯗꯨꯒ ꯑꯣꯖꯥ, ꯑꯔꯣꯏꯕ ꯑꯣꯏꯅ ꯑꯣꯖꯥꯗ ꯋꯥꯍꯪ ꯑꯃꯇꯪꯗꯤ ꯑꯩꯅ ꯍꯪꯖꯔꯝꯒꯦ꯫ ꯅꯈꯣꯏ ꯇꯥꯏꯕꯪ ꯃꯤꯑꯣꯏꯕꯁꯤꯡꯒꯤ ꯋꯥꯈꯜꯂꯣꯟꯗ ꯌꯥꯝꯅ ꯄꯤꯛꯄ ꯋꯥꯈꯜꯂꯣꯟ ꯑꯃꯈꯛ ꯑꯩꯅ ꯎꯖꯕꯁꯦ꯫ ꯑꯩꯅ ꯑꯣꯖꯥꯗ ꯍꯪꯅꯤꯡꯕꯁꯨ ꯀꯨꯏꯔꯕꯅꯤ, ꯑꯗꯨꯕꯨ ꯑꯣꯖꯥꯗ ꯃꯁꯤꯒꯤ ꯋꯥꯈꯜꯂꯣꯟ ꯑꯁꯦ ꯃꯄꯨꯡ ꯐꯥꯅ ꯌꯥꯎꯔꯒ ꯂꯩꯈꯤꯕꯅ ꯃꯔꯝ ꯑꯣꯏꯔꯒ ꯑꯣꯖꯥꯗ ꯑꯩꯅ ꯋꯥꯍꯪ ꯑꯁꯦ ꯍꯪꯕ ꯉꯝꯗꯕꯅꯤ꯫ ꯑꯗꯨꯕꯨ ꯉꯁꯤꯗꯤ ꯆꯠꯂꯝꯗꯥꯏꯒꯤ ꯃꯤꯀꯨꯞ ꯑꯁꯤꯗ ꯑꯣꯖꯥꯗꯒꯤ ꯄꯥꯎꯈꯨꯝ ꯑꯁꯤꯃꯇꯪꯗꯤ ꯄꯥꯝꯃꯤ ꯑꯣꯖꯥ꯫ ꯍꯥꯏꯕꯤꯌꯨ ꯑꯣꯖꯥ, ꯅꯈꯣꯏ ꯇꯥꯏꯕꯪ ꯃꯤꯑꯣꯏꯕꯁꯤꯡꯅ ꯀꯜꯂꯛꯄ ꯌꯦꯡꯊꯤꯕꯒꯤ ꯋꯥꯈꯜꯂꯣꯟ ꯑꯁꯦ ꯈꯜꯂꯤꯕ ꯀꯔꯤꯒꯤꯅꯣ? ꯅꯁꯥ ꯅꯁꯥꯗꯒꯤ ꯑꯣꯏꯕ ꯋꯥꯈꯜꯂꯣꯟꯁꯤꯡ ꯈꯜꯂꯤꯕ ꯀꯔꯤꯒꯤꯅꯣ? ꯇꯥꯏꯕꯪ ꯃꯤꯑꯣꯏꯕꯁꯦ ꯄꯨꯟꯁꯤ ꯆꯨꯞꯄ ꯑꯃꯔ ꯑꯣꯏꯅ ꯍꯤꯡꯒꯗꯕꯁꯨ ꯅꯠꯇꯦ꯫ ꯇꯦꯜꯂꯕ ꯃꯇꯝ ꯈꯔ ꯈꯛꯀꯤꯅꯤ꯫ ꯃꯁꯤꯒꯤ ꯃꯅꯨꯡ ꯑꯁꯤꯗ ꯑꯃꯅ ꯑꯃꯕꯨ ꯀꯜꯂꯛꯅꯔꯤ, ꯑꯃꯅ ꯑꯃꯕꯨ ꯃꯤꯍꯧꯅꯔꯤ, ꯑꯃꯅ ꯑꯃꯒꯤ ꯃꯥꯡꯅꯕ ꯁꯤꯟꯅꯔꯤ꯫ ꯅꯈꯣꯏ ꯍꯩꯔ ꯍꯩꯔꯕ ꯑꯐꯥꯎꯕ ꯑꯍꯩꯕ ꯑꯃꯥꯏꯕꯁꯤꯡꯅ ꯎꯃꯪꯗ ꯅꯥꯔꯛ ꯃꯣꯡꯁꯣꯡꯗ ꯅꯤꯡꯇꯝꯅ ꯀꯣꯏꯄꯥꯏ ꯄꯥꯏꯗꯨꯅ ꯁꯥꯟꯅꯔꯒ ꯂꯩꯖꯕ ꯑꯩꯈꯣꯏꯕꯨꯁꯨ ꯅꯈꯣꯏꯒꯤ ꯈꯨꯠꯂꯥꯏ ꯑꯣꯏꯅ ꯁꯤꯖꯤꯟꯅꯔꯤ꯫ ꯅꯈꯣꯏꯒꯤ ꯑꯄꯥꯝꯕ ꯂꯝꯕꯤꯁꯤꯡꯗ ꯑꯩꯈꯣꯏꯕꯨ ꯊꯥꯖꯤꯟꯗꯨꯅ, ꯅꯈꯣꯏꯒꯤ ꯅꯇꯨꯡ ꯏꯜꯍꯟꯗꯨꯅ ꯌꯦꯛꯅꯕ ꯁꯦꯝꯕꯗ ꯑꯩꯈꯣꯏꯁꯨ ꯌꯥꯎꯍꯜꯂꯔꯤ꯫ ꯑꯣꯖꯥ, ꯑꯩꯒ ꯁꯣꯁꯣꯕꯤꯒꯅ ꯎꯃꯪꯗ ꯂꯩꯔꯤꯉꯩ ꯃꯇꯝ ꯑꯗꯣ ꯑꯁꯨꯛꯀꯤ ꯃꯇꯤꯛ ꯌꯥꯝꯅ ꯅꯨꯡꯉꯥꯏꯈꯤ꯫ ꯃꯗꯨꯒꯤ ꯅꯨꯡꯉꯥꯏꯕ ꯃꯤꯀꯨꯞ ꯑꯗꯣ ꯃꯗꯨꯃꯛ ꯑꯩꯈꯣꯏꯒꯤ ꯃꯄꯣꯛ ꯑꯁꯤꯗ ꯐꯪꯁꯨ ꯐꯪꯂꯔꯣꯏ꯫ ꯑꯗꯨꯒ ꯑꯩꯅ ꯈ꯭ꯋꯥꯏꯗꯒꯤ ꯈꯟꯖꯕ, ꯑꯩꯅ ꯈ꯭ꯋꯥꯏꯗꯒꯤ ꯅꯤꯡꯖꯕꯁꯨ ꯁꯣꯁꯣꯕꯤꯅꯤ꯫ ꯑꯩꯅ ꯑꯣꯖꯥꯅ ꯑꯩꯉꯣꯟꯗ ꯇꯥꯛꯂꯛꯄ ꯐꯠꯇꯕ ꯊꯕꯛ ꯀꯌꯥ ꯑꯗꯣ ꯑꯩꯅ ꯁꯣꯁꯣꯕꯤꯒꯤ ꯃꯅꯥꯛꯇ ꯆꯠꯇꯨꯅ ꯇꯧꯅꯕꯅꯤ ꯍꯥꯏꯗꯨꯅ ꯍꯣꯠꯅꯕ ꯇꯥꯔꯕꯁꯨ, ꯑꯩ ꯇꯁꯦꯡꯅꯃꯛ ꯑꯣꯖꯥ ꯑꯔꯥꯟꯕ ꯊꯕꯛ ꯇꯧꯈꯤꯗꯦ꯫ ꯑꯩꯒꯤ ꯊꯃꯣꯏꯗ ꯃꯇꯝ ꯄꯨꯝꯅꯃꯛꯇ ꯁꯣꯁꯣꯕꯤ ꯂꯥꯠꯂꯦ꯫ ꯑꯗꯨꯒ ꯑꯩꯅ ꯉꯁꯤ ꯇꯥꯏꯕꯪ ꯊꯥꯗꯣꯛꯄ, ꯑꯩꯅ ꯉꯁꯤ ꯑꯩꯒꯤ ꯊꯋꯥꯏ ꯂꯣꯗꯨꯅ ꯆꯠꯂꯤꯕꯁꯤꯁꯨ ꯑꯩꯅ ꯅꯨꯡꯁꯤꯖꯕ, ꯑꯩꯅ ꯂꯥꯏꯃꯅꯤ ꯈꯟꯗꯨꯅ ꯂꯥꯠꯆꯔꯤꯕ ꯁꯣꯁꯣꯕꯤꯒꯤ ꯇꯝꯄꯥꯛꯇ ꯑꯩꯗꯤ ꯉꯁꯤ ꯇꯥꯏꯕꯪ ꯊꯥꯗꯣꯛꯇꯨꯅ ꯆꯠꯂꯕꯅꯤ꯫ ꯑꯣꯖꯥ, ꯇꯥꯏꯕꯪꯄꯥꯜ ꯑꯁꯦ ꯑꯩ ꯃꯉꯥꯏꯔꯦ ꯆꯠꯂꯕ, ꯑꯩꯉꯣꯟꯗꯒꯤ ꯍꯦꯟꯅ ꯐꯠꯇꯕꯁꯨ ꯑꯗꯨꯃꯛ ꯂꯥꯛꯄꯅꯤ꯫ ꯑꯩꯅ ꯃꯤꯒꯤ ꯃꯥꯡꯅꯕ, ꯇꯥꯏꯕꯪ ꯈꯨꯟꯅꯥꯏꯒꯤ ꯁꯣꯛꯅꯕ ꯁꯤꯜꯂꯛꯂꯕ, ꯃꯗꯨꯒꯤ ꯁꯣꯛꯄꯗꯨꯒꯤ ꯆꯩꯊꯦꯡ ꯑꯗꯣ ꯑꯩꯉꯣꯟꯗ ꯁꯣꯛꯂꯛꯄꯗꯨꯅ ꯍꯦꯟꯅ ꯁꯔꯨꯛ ꯆꯥꯝꯃ ꯆꯥꯅ ꯍꯦꯟꯅ ꯐꯪꯂꯛꯄꯅꯤ ꯑꯣꯖꯥ꯫ ꯑꯣꯖꯥ, ꯐꯠꯇꯕ ꯋꯥꯈꯜ ꯈꯨꯗꯤꯡꯃꯛ ꯊꯥꯗꯣꯛꯂꯣ꯫ ꯑꯆꯨꯝꯕ ꯑꯐꯕ ꯂꯝꯕꯤꯗ ꯆꯠꯇꯨꯅ ꯂꯦꯝꯍꯧꯔꯤꯕ ꯄꯨꯟꯁꯤ ꯃꯇꯦꯛ ꯈꯔ ꯑꯗꯣ ꯃꯃꯥꯡꯗ ꯐꯠꯇꯕ ꯊꯕꯛ ꯇꯧꯈꯤꯕ ꯇꯥꯔꯕꯁꯨ, ꯑꯐꯕ ꯑꯆꯨꯝꯕ ꯊꯕꯛꯅ ꯇꯥꯏꯕꯪ ꯈꯨꯟꯅꯥꯏ ꯑꯁꯦ ꯍꯦꯟꯅ ꯃꯥꯏ ꯄꯥꯛꯅꯕ ꯑꯐꯕ ꯃꯔꯨ ꯂꯤꯡꯅꯕ ꯍꯣꯠꯅꯕꯤꯔꯣ ꯑꯣꯖꯥ꯫ ꯑꯩꯗꯤ ꯅꯈꯣꯏ ꯃꯌꯥꯝꯒꯤ ꯃꯔꯛꯇꯒꯤ ꯂꯥꯞꯅ ꯆꯠꯂꯒꯦ ꯑꯣꯖꯥ꯫" ꯑꯁꯨꯝꯅ ꯃꯇꯨꯆꯣꯝꯕꯤꯒꯤ ꯋꯥꯍꯩꯁꯤꯡ ꯑꯗꯨ ꯍꯥꯏꯔꯛꯄ, ꯃꯥꯒꯤ ꯋꯥꯁꯤꯡ ꯑꯗꯨ ꯇꯥꯕ ꯃꯇꯝꯗ ꯂꯨꯀꯦ ꯃꯥꯒꯤ ꯊꯃꯣꯏ ꯄꯨꯕ ꯉꯝꯈꯤꯗ꯭ꯔꯦ꯫ ꯀꯟꯅ ꯀꯟꯅ ꯀꯞꯇꯨꯅ, "ꯅꯪ ꯆꯠꯈꯤꯅꯣ, ꯅꯪ ꯆꯠꯈꯤꯅꯣ꯫ ꯑꯃꯥꯏꯕ ꯑꯣꯏꯔꯨꯕ, ꯑꯐꯕ ꯐꯠꯇꯕ ꯈꯨꯗꯤꯡꯃꯛ ꯂꯣꯏꯅ ꯈꯪꯂꯕ ꯑꯩꯅ ꯐꯠꯇꯕ ꯋꯥꯈꯜꯇꯃꯛ ꯃꯥꯡ ꯊꯥꯗꯨꯅ ꯅꯈꯣꯏꯅ ꯎꯃꯪ ꯋꯥꯃꯪ, ꯅꯥꯔꯛ ꯃꯣꯡꯁꯣꯡꯗ ꯅꯤꯡꯇꯝꯅ ꯁꯥꯟꯅꯖꯕ ꯅꯈꯣꯏꯕꯨꯁꯨ ꯑꯩꯈꯣꯏꯅ ꯐꯥꯖꯤꯟ ꯄꯨꯟꯁꯤꯟꯗꯨꯅ, ꯑꯩꯈꯣꯏꯅ ꯈꯨꯠꯂꯥꯏ ꯑꯣꯏꯅ ꯁꯤꯖꯤꯟꯅꯗꯨꯅ ꯅꯈꯣꯏꯕꯨꯁꯨ ꯑꯩꯈꯣꯏꯅ ꯑꯋꯥꯐꯝꯗ ꯇꯥꯍꯜꯂꯔꯦ꯫ ꯑꯩ ꯉꯁꯤꯗꯤ ꯋꯥꯈꯜ ꯇꯥꯔꯔꯦ꯫ ꯑꯩ ꯉꯁꯤꯗꯤ ꯅꯈꯣꯏ ꯈꯨꯗꯤꯡꯃꯛꯇ ꯃꯥꯏꯊꯤꯔꯦ꯫ ꯑꯩꯒꯤ ꯐꯠꯇꯕ ꯋꯥꯈꯜ ꯈꯨꯗꯤꯡꯃꯛꯁꯨ ꯊꯥꯗꯣꯛꯂꯒꯅꯤ꯫ ꯑꯆꯨꯝꯕ ꯑꯐꯕ ꯊꯕꯛꯁꯤꯡ ꯑꯩꯅ ꯇꯧꯔꯒꯅꯤ꯫ ꯃꯇꯨꯆꯣꯝꯕꯤ, ꯅꯍꯥꯛ ꯆꯠꯈꯤꯅꯨ꯫ ꯅꯪ ꯑꯃꯗꯤ ꯁꯣꯁꯣꯕꯤ ꯅꯈꯣꯏ ꯑꯅꯤ ꯄꯨꯜꯂꯒ ꯇꯥꯏꯕꯪꯄꯥꯜ ꯑꯁꯦ ꯑꯃꯨꯛꯇꯗꯤ ꯅꯈꯣꯏ ꯑꯅꯤꯅ ꯁꯦꯝꯗꯣꯛꯂꯝꯃꯣ꯫ ꯀꯂꯛꯄ ꯃꯤꯍꯧꯕ ꯑꯩꯉꯣꯟꯗꯒꯤ ꯆꯤꯡꯗꯨꯅ ꯑꯩꯒꯤ ꯋꯥꯈꯜꯂꯣꯟ ꯀꯌꯥ ꯑꯃ ꯈꯜꯂꯤꯕ ꯇꯥꯏꯕꯪ ꯈꯨꯟꯅꯥꯏ ꯑꯁꯦ ꯑꯃꯨꯛꯇꯗꯤ ꯁꯦꯝꯗꯣꯛꯄꯤꯔꯝꯃꯣ꯫ ꯅꯪ ꯆꯠꯈꯤꯅꯨ, ꯃꯇꯨꯆꯣꯝꯕꯤ, ꯅꯪ ꯆꯠꯈꯤꯕ ꯌꯥꯔꯣꯏ꯫ ꯑꯩ ꯅꯪꯉꯣꯟꯗ ꯌꯥꯝꯅ ꯂꯥꯜꯂꯦ, ꯑꯩ ꯅꯪꯉꯣꯟꯗ ꯌꯥꯝꯅ ꯂꯥꯜꯂꯦ" ꯍꯥꯏꯗꯨꯅ ꯍꯦꯛꯇ ꯂꯨꯀꯦꯅ ꯄꯦꯟꯖꯗꯕ ꯅꯤꯡꯉꯝꯗꯕ ꯀꯌꯥ ꯑꯗꯨꯅ ꯀꯞꯈꯠꯂꯛꯏ꯫ ꯑꯗꯨꯕꯨ ꯀꯔꯤ ꯇꯧꯅꯤ? ꯃꯇꯝ ꯂꯣꯏꯔꯗꯨꯅ ꯆꯠꯅꯕꯒꯤꯗꯃꯛꯇ ꯂꯩꯔꯕ ꯃꯩꯕꯨꯜ ꯑꯣꯜꯂꯕ ꯃꯇꯨꯆꯣꯝꯕꯤꯒꯤ ꯁꯛꯇꯝ ꯑꯁꯤꯅ ꯋꯥꯍꯩ 5-10 ꯈꯛ ꯍꯥꯏꯔꯝꯂꯒ ꯃꯐꯝ ꯑꯁꯤꯃꯛꯇꯗꯒꯤ ꯃꯇꯨꯆꯣꯝꯕꯤ ꯑꯁꯦ ꯑꯗꯨꯃꯛ ꯂꯥꯞꯅ ꯄꯥꯏꯈ꯭ꯔꯦ, ꯑꯗꯨꯃꯛ ꯂꯥꯞꯅ ꯃꯥꯡꯈ꯭ꯔꯦ꯫ ꯂꯨꯀꯦ ꯃꯃꯤꯠ ꯎꯏꯁꯤꯟꯗꯨꯅ ꯄꯥꯎ ꯐꯅ ꯐꯥꯎꯅꯔꯝꯕ ꯇꯥꯔꯕꯁꯨ ꯃꯃꯤꯠ ꯄꯥꯡꯊꯣꯔꯛꯇꯨꯅ ꯃꯄꯥꯟꯂꯣꯝꯗ ꯊꯣꯔꯛꯇꯨꯅ "ꯃꯇꯨꯆꯣꯝꯕꯤ, ꯃꯇꯨꯆꯣꯝꯕꯤ" ꯍꯥꯏꯗꯨꯅ ꯌꯥꯝꯅ ꯀꯟꯅ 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 ꯀꯧꯏ꯫ ꯑꯗꯨꯕꯨ ꯃꯥꯅ ꯀꯧꯗꯨꯅ ꯀꯣꯏꯊꯤ ꯊꯤꯔꯕꯁꯨ ꯃꯇꯨꯆꯣꯝꯕꯤꯗꯤ ꯃꯥꯒꯤ ꯃꯅꯥꯛꯇ ꯑꯃꯨꯛ ꯍꯟꯅ ꯄꯥꯏꯔꯛꯈꯤꯗ꯭ꯔꯦ, ꯑꯃꯨꯛ ꯍꯟꯅ ꯂꯥꯛꯈꯤꯗ꯭ꯔꯦ꯫ ꯂꯨꯀꯦ ꯀꯞꯂꯛꯏ꯫ "ꯑꯩꯒꯤ ꯐꯠꯇꯕ, ꯑꯩꯒꯤ ꯑꯔꯥꯟꯕ ꯋꯥꯈꯜ ꯀꯌꯥ ꯑꯁꯤꯅ ꯃꯥꯡ ꯊꯥꯗꯨꯅ ꯁꯔꯣꯏ ꯑꯣꯏꯕ ꯃꯈꯣꯏ ꯀꯌꯥꯒꯤ ꯃꯔꯛꯇꯁꯨ ꯑꯁꯤꯒꯨꯝꯕ ꯌꯦꯡꯊꯤꯅꯕ ꯀꯌꯥ ꯑꯃ ꯂꯩꯍꯟꯗꯨꯅ ꯃꯈꯣꯏꯒꯤ ꯃꯔꯛꯇꯁꯨ ꯑꯆꯧꯕ ꯂꯥꯟꯖꯥꯎ ꯑꯃ ꯂꯥꯛꯂꯕꯣꯏꯔꯦꯗꯣ꯫ ꯑꯩ ꯀꯔꯤ ꯇꯧꯒꯅꯤ? ꯑꯩ ꯀꯔꯤ ꯇꯧꯒꯅꯤ?" ꯍꯥꯏꯗꯨꯅ ꯅꯤꯡꯉꯝꯗꯕ ꯀꯌꯥꯗꯨꯅ ꯃꯇꯨꯆꯣꯝꯕꯤꯒꯤ ꯄꯣꯊꯥꯐꯝ ꯑꯣꯏꯔꯤꯕ ꯋꯥꯔꯛ ꯑꯗꯨꯒꯤ ꯃꯌꯥ ꯇꯝꯅ ꯂꯨꯀꯦ ꯇꯝꯃ ꯇꯝꯃ ꯂꯥꯛꯏ꯫ ꯀꯞꯂ ꯀꯞꯂꯗꯨꯅ "ꯃꯇꯨꯆꯣꯝꯕꯤ, ꯃꯇꯨꯆꯣꯝꯕꯤ" ꯍꯥꯏꯗꯨꯅ ꯂꯨꯀꯦ ꯑꯁꯦ ꯆꯪꯁꯤꯜꯂꯛꯄꯅꯤ꯫ ꯍꯧꯖꯤꯛꯇꯤ ꯋꯥꯔꯛ ꯑꯗꯨꯒꯤ ꯃꯌꯥꯗꯣ ꯍꯦꯛ ꯌꯧꯔꯛꯄ ꯃꯇꯝꯗꯗꯤ ꯂꯨꯀꯦꯒꯤ ꯃꯤꯠꯇ ꯌꯥꯝꯅ ꯉꯛꯂꯕ ꯀꯔꯤꯒꯨꯝꯕ ꯑꯃꯁꯨ ꯎꯔꯛꯈꯤ꯫ ꯂꯨꯀꯦ ꯍꯟꯗꯛ ꯃꯇꯝ ꯈꯔ ꯑꯁꯦ ꯃꯉꯣꯟꯗ ꯁꯥꯔꯣꯏꯁꯤꯡꯅ ꯃꯥꯕꯨ ꯍꯥꯠꯀꯗꯕꯒꯤ, ꯃꯥꯕꯨ ꯅꯝꯒꯗꯕꯒꯤ ꯌꯥꯝꯅ ꯀꯟꯅ ꯀꯟꯅ ꯍꯣꯠꯅꯕꯁꯤꯅ ꯃꯔꯝ ꯑꯣꯏꯔꯒ ꯍꯧꯖꯤꯛꯀꯤ ꯋꯥꯄꯜ ꯋꯥꯔꯛ ꯑꯁꯤꯒꯤ ꯃꯌꯥꯗ ꯂꯨꯀꯦ ꯄꯥꯛ ꯄꯥꯛ ꯆꯪꯗꯕꯅꯤ꯫ ꯑꯗꯨꯕꯨ ꯃꯇꯨꯆꯣꯝꯕꯤꯒꯤ ꯑꯔꯣꯏꯕ ꯃꯇꯝ ꯂꯥꯛꯂꯕ, ꯃꯩꯕꯨꯜ ꯑꯣꯜꯂꯕ ꯁꯛꯇꯝ ꯑꯗꯨꯅ ꯃꯥꯒ ꯄꯥꯎ ꯈꯔ ꯐꯥꯎꯅꯔꯝꯕ ꯋꯥꯍꯩ 5-10ꯗꯪ ꯍꯥꯏꯔꯝꯂꯒ ꯃꯥꯒꯤ ꯄꯥꯏꯈꯤꯕ ꯃꯇꯧ ꯑꯗꯨꯗ ꯃꯇꯨꯆꯣꯝꯕꯤꯒꯤ ꯄꯣꯊꯥꯐꯝ ꯑꯣꯏꯔꯤꯕꯁꯤꯒꯤ ꯃꯅꯥꯛ ꯇꯝꯅ ꯂꯨꯀꯦꯅ ꯆꯪꯂꯛꯄꯗ ꯃꯥꯅ ꯎꯔꯤꯕꯁꯦ ꯑꯇꯩ ꯀꯔꯤꯃꯠꯇ ꯅꯠꯇꯦ꯫ ꯁꯣꯁꯣꯕꯤꯒꯤ ꯃꯨꯔꯇꯤ ꯑꯃꯈꯛ ꯃꯇꯨꯆꯣꯝꯕꯤꯒꯤ ꯃꯍꯩꯒꯤ ꯃꯇꯦꯡꯅ ꯂꯥꯠꯆꯗꯨꯅ ꯃꯐꯝ ꯑꯁꯤꯗ ꯌꯥꯝꯅ ꯆꯦꯛꯁꯤꯟꯅ ꯊꯝꯂꯝꯂꯤꯕꯁꯦ ꯂꯨꯀꯦꯅ ꯎꯔꯛꯄꯅꯤ꯫ ꯃꯃꯥꯡꯗꯗꯤ ꯂꯨꯀꯦꯅ ꯃꯁꯤꯒꯤ ꯃꯅꯥꯛꯇ ꯄꯥꯛꯅ ꯆꯪꯂꯛꯇꯕꯅ ꯃꯔꯝ ꯑꯣꯏꯔꯒ ꯃꯥꯅ ꯎꯗꯕꯅꯤ꯫ ꯃꯗꯨꯒꯤ ꯃꯨꯔꯇꯤ ꯑꯗꯨ ꯎꯕꯗ ꯂꯨꯀꯦ ꯌꯥꯝꯅ ꯉꯛꯄꯅꯤ꯫ "ꯑꯦ, ꯀꯩꯅꯣ? ꯀꯩꯅꯣ ꯁꯤꯗꯤ?" ꯌꯥꯝꯅ ꯃꯨꯟꯅ ꯌꯦꯡꯉꯤ꯫ ꯌꯦꯡꯂꯨꯕ ꯃꯇꯝꯗꯗꯤ ꯁꯛꯇꯝ ꯑꯁꯦ ꯁꯣꯁꯣꯕꯤꯒꯤ ꯁꯛꯇꯝ, ꯃꯥꯒꯤ ꯃꯨꯔꯇꯤꯅꯤ ꯍꯥꯏꯕꯁꯦ ꯈꯪꯂꯛꯏ꯫ ꯃꯨꯔꯇꯤ ꯑꯗꯨꯕꯨ ꯌꯦꯡꯅ ꯌꯦꯡꯅ ꯂꯨꯀꯦ ꯑꯃꯨꯛꯀꯁꯨ ꯀꯞꯂꯛꯏ꯫ ꯃꯆꯤꯟꯗꯒꯤ ꯁꯣꯜꯂꯛꯏ, "ꯑꯣ, ꯃꯇꯨꯆꯣꯝꯕꯤ, ꯅꯪꯒꯤ ꯄꯨꯛꯆꯦꯜ ꯑꯁꯤꯕꯨ ꯀꯔꯤꯅꯣ? ꯀꯠꯊꯣꯛꯄꯗꯅ ꯅꯁꯔꯨꯛ ꯑꯣꯏꯕ ꯐꯠꯇꯕ ꯋꯥꯈꯜ ꯀꯌꯥ ꯑꯃ ꯑꯩꯅ ꯅꯉꯣꯟꯗ ꯀꯥꯝꯁꯤꯟꯗꯨꯅ, ꯍꯨꯒꯨꯝꯅ ꯊꯥꯖꯤꯟꯗꯨꯅ, ꯅꯍꯥꯛꯄꯨ ꯁꯣꯁꯣꯕꯤꯒꯤ ꯃꯅꯥꯛ ꯇꯝꯅ ꯊꯥꯗꯨꯅ ꯅꯆꯤꯟ ꯅꯅꯥꯎꯒꯤ ꯃꯔꯛꯇ ꯌꯦꯛꯅꯕ ꯑꯣꯏꯍꯟꯅꯕ ꯍꯣꯠꯅꯔꯕꯁꯨ, ꯅꯍꯥꯛꯅꯗꯤ ꯅꯌꯥꯝꯕꯕꯨ ꯀꯌꯥꯒꯤ ꯃꯇꯤꯛ ꯂꯨꯅ ꯈꯟꯖꯔꯝꯕ, ꯀꯌꯥꯒꯤ ꯃꯇꯤꯛ ꯂꯨꯅ ꯅꯤꯡꯖꯔꯝꯕ꯫ ꯑꯩ ꯈꯨꯗꯤꯡꯃꯛꯁꯤꯡ ꯑꯁꯤ ꯎꯔꯒ ꯑꯩꯒꯤ ꯊꯃꯣꯏ ꯑꯁꯤ ꯄꯨꯕ ꯉꯝꯗ꯭ꯔꯦ꯫ ꯀꯔꯤꯅꯣ, ꯃꯇꯨꯆꯣꯝꯕꯤ, ꯅꯪꯅ ꯇꯧꯔꯝꯂꯤꯕ ꯊꯕꯛ ꯑꯁꯤꯕꯨ ꯀꯔꯤꯅꯣ?" ꯍꯥꯏꯗꯨꯅ ꯂꯨꯀꯦꯁꯦ ꯀꯞꯂꯛꯏ꯫ ꯈꯨꯗꯤꯡꯃꯛ ꯂꯨꯀꯦꯅ ꯐꯠꯇꯕꯗꯒꯤ ꯃꯥꯅ ꯁꯤꯟꯈꯤꯕ ꯈꯨꯖꯤꯟ ꯊꯧꯔꯥꯡ ꯉꯥꯛꯇꯅꯤ꯫ ꯑꯩꯈꯣꯏ ꯃꯤꯑꯣꯏꯕꯒꯤ ꯃꯆꯠꯂꯥ? ꯊꯧꯗꯣꯛ ꯊꯣꯛꯈ꯭ꯔ ꯃꯇꯨꯡꯗ ꯅꯤꯡꯉꯝꯗꯕ ꯄꯣꯛꯄꯤ, ꯊꯋꯥꯏ ꯆꯥꯛꯄꯒꯤ ꯃꯇꯧ ꯎꯠꯄꯗꯣ꯫ ꯉꯜꯂꯤꯉꯩ ꯃꯇꯝꯗ ꯅꯨꯡꯁꯤꯅꯕꯒꯤ ꯋꯥꯈꯜ ꯃꯆꯦꯠ ꯑꯃꯠꯇ ꯐꯥꯎꯕ ꯆꯦꯟꯈꯤꯗꯕ꯫ ꯃꯍꯥꯛꯀ ꯃꯗꯨꯆꯣꯝꯕꯤꯒ ꯄꯨꯟꯕ ꯃꯇꯝꯗꯁꯨ ꯃꯇꯝ ꯑꯌꯥꯝꯕꯗ ꯁꯣꯁꯣꯕꯤꯒꯤ ꯃꯥꯌꯣꯛꯇ ꯂꯩꯅꯕ, ꯁꯣꯁꯣꯕꯤꯕꯨ ꯃꯥꯏꯊꯤꯕ ꯄꯤꯅꯕ, ꯁꯥꯊꯤ ꯁꯥꯊꯤꯕ, ꯇꯝꯊꯤꯕ ꯃꯍꯩ ꯀꯌꯥ ꯑꯃ ꯁꯥꯒꯠꯅꯕꯇ ꯍꯣꯠꯅꯍꯟꯈꯤꯕ ꯂꯨꯀꯦꯅꯤ꯫ ꯑꯗꯨꯕꯨ ꯍꯧꯖꯤꯛꯇꯤ ꯃꯁꯥꯅ ꯃꯁꯥꯒꯤ ꯃꯔꯥꯜ ꯈꯨꯗꯤꯡꯃꯛꯁꯤꯡ ꯑꯗꯨ ꯌꯥꯖꯔꯛꯄ, ꯈꯨꯗꯤꯡꯃꯛꯁꯤꯡ ꯑꯗꯨ ꯈꯪꯂꯛꯄ ꯃꯇꯝꯗꯗꯤ ꯀꯔꯤꯒꯤ ꯃꯥꯅ ꯅꯤꯡꯉꯝꯗꯅ ꯀꯞꯂꯔꯤ? ꯄꯦꯟꯗꯕ ꯀꯌꯥ ꯑꯁꯤꯅꯗꯤ ꯀꯞꯈꯤ꯫ ꯃꯨꯔꯇꯤ ꯑꯗꯨꯕꯨꯁꯨ ꯆꯦꯠꯅ ꯀꯣꯜꯂꯤ꯫ "ꯑꯩ ꯉꯁꯤꯗꯒꯤ ꯑꯃꯥꯏꯕ ꯍꯥꯏꯕ ꯑꯃꯥꯏꯕꯒꯤ ꯊꯕꯛ ꯑꯁꯦ ꯊꯥꯗꯣꯛꯂꯒꯅꯤ꯫ ꯑꯗꯨꯒ ꯑꯩꯅ ꯉꯝꯖꯕ ꯃꯑꯣꯡꯗ ꯇꯥꯏꯕꯪ ꯈꯨꯟꯅꯥꯏ ꯑꯁꯤꯒꯤ ꯑꯆꯨꯝꯕ ꯀꯌꯥ ꯑꯃ ꯇꯧꯔꯝꯂꯒꯅꯤ꯫ ꯃꯗꯨꯆꯣꯝꯕꯤ, ꯅꯍꯥꯛꯅ ꯍꯥꯏꯔꯝꯕ ꯋꯥꯍꯩ ꯈꯨꯗꯤꯡꯃꯛꯁꯤꯡ ꯑꯗꯣ ꯑꯩꯅ ꯊꯕꯛ ꯑꯣꯏꯅ ꯄꯥꯡꯊꯣꯛꯅꯕ ꯍꯣꯠꯅꯒꯅꯤ꯫ ꯑꯩ ꯅꯪꯅ ꯄꯥꯝꯖꯔꯝꯕ, ꯅꯪꯅ ꯆꯠꯂꯣ ꯍꯥꯏꯕ ꯊꯕꯛꯁꯤꯡ ꯑꯗꯣ ꯑꯩꯅ ꯆꯠꯀꯅꯤ꯫ ꯑꯁꯨꯝꯅ ꯍꯥꯏꯖꯔꯝꯂꯒ ꯃꯍꯥꯛꯅ ꯅꯨꯡꯁꯤꯅ ꯁꯣꯁꯣꯕꯤꯒꯤ ꯃꯨꯔꯇꯤ ꯑꯗꯨꯕꯨꯁꯨ ꯌꯦꯡꯗꯨꯅ ꯃꯈꯨꯠ ꯑꯅꯤ ꯂꯣꯟꯅꯗꯨꯅ, "ꯁꯣꯁꯣꯕꯤ, ꯑꯩ ꯅꯉꯣꯟꯗ ꯌꯥꯝꯅ ꯁꯣꯏꯈ꯭ꯔꯦ꯫ ꯑꯩꯕꯨ ꯅꯪꯅ ꯉꯥꯛꯄꯤꯌꯨ꯫ ꯑꯗꯨꯕꯨ ꯅꯪꯒꯤ ꯅꯅꯥꯎ ꯑꯁꯤꯗꯤ ꯌꯥꯝꯅ ꯄꯨꯛꯆꯦꯜ ꯁꯦꯡꯕꯅꯤ꯫ ꯃꯇꯝ ꯑꯌꯥꯝꯕꯗ ꯑꯃꯥꯏꯕꯩꯅ ꯃꯉꯣꯟꯗ ꯐꯠꯇꯕ ꯀꯌꯥ ꯑꯃ ꯀꯥꯝꯁꯤꯜꯂꯕꯁꯨ, ꯃꯥꯒꯤ ꯃꯕꯨꯛꯆꯦꯜꯗꯗꯤ ꯅꯣꯡꯃꯇ ꯐꯠꯇꯕꯒꯤ ꯋꯥꯈꯜ ꯑꯗꯨ ꯈꯟꯗꯕꯅꯤ꯫ ꯁꯣꯁꯣꯕꯤ, ꯑꯩ ꯉꯁꯤꯗꯒꯤꯗꯤ ꯐꯠꯇꯕ ꯋꯥꯈꯜ ꯈꯨꯗꯤꯡꯃꯛ ꯂꯣꯏꯅ ꯊꯥꯗꯣꯛꯂꯕꯅꯤ꯫ ꯎꯃꯪ ꯋꯥꯃꯪ, ꯅꯥꯔꯛ ꯃꯣꯡꯁꯣꯡꯗ ꯅꯅꯤꯡꯇꯝꯅ ꯂꯩꯖꯔꯝꯕ ꯅꯍꯥꯛꯄꯨ ꯑꯩꯅ ꯐꯥꯖꯤꯟ ꯄꯨꯁꯤꯟꯗꯨꯅ ꯑꯩꯅ ꯐꯠꯇꯕ ꯊꯕꯛ ꯀꯌꯥ ꯑꯃ ꯇꯧꯈꯤꯕꯗꯣ ꯅꯪ ꯑꯩꯕꯨ ꯉꯥꯛꯄꯤꯌꯨ꯫ ꯉꯁꯤꯗꯒꯤꯗꯤ ꯁꯥꯔꯣꯏ ꯉꯥꯔꯣꯏ ꯄꯨꯟꯗꯨꯅ, ꯁꯥꯔꯣꯏ ꯉꯥꯔꯣꯏ ꯀꯧꯗꯨꯅ ꯑꯩꯒꯤ ꯑꯄꯥꯝꯕ ꯀꯌꯥ ꯑꯃ ꯀꯧꯕ, ꯑꯩꯒꯤ ꯑꯄꯥꯝꯕ ꯀꯌꯥ ꯑꯃ ꯂꯧꯕꯅꯆꯤꯡꯕꯗꯣ ꯑꯩ ꯇꯣꯛꯂꯕꯅꯤ꯫ ꯐꯠꯇꯕ ꯊꯕꯛ ꯇꯧꯔꯨꯕ, ꯐꯠꯇꯕ ꯋꯥꯈꯜ ꯈꯜꯂꯨꯕ ꯑꯩꯗꯤ ꯍꯦꯟꯅ ꯑꯗꯨꯝ ꯋꯥꯁꯅꯨ, ꯍꯦꯟꯅ ꯑꯩꯒꯤ ꯄꯨꯟꯁꯤꯗ ꯑꯋꯥꯕ, ꯇꯝꯊꯤꯕ, ꯁꯥꯊꯤꯕ ꯆꯩꯅꯥ ꯀꯌꯥ ꯑꯃ ꯐꯪꯕꯁꯨ ꯑꯣꯏꯔꯁꯅꯨ꯫" ꯑꯁꯨꯝꯅ ꯂꯨꯀꯦꯅ ꯀꯞꯇꯨꯅ ꯍꯥꯏꯖꯔꯝꯃꯤ꯫ ꯑꯁꯣꯝ ꯅꯥꯀꯜꯗꯅ ꯀꯔꯤ ꯀꯝꯗꯧꯔꯤ? ꯃꯇꯨꯆꯣꯝꯕꯤꯒꯤ ꯃꯩꯕꯨꯜ ꯑꯣꯜꯂꯕ ꯊꯋꯥꯏ ꯑꯗꯨꯅ ꯂꯨꯀꯦꯒꯤ ꯃꯅꯥꯛꯇ ꯂꯥꯛꯂꯝꯗꯨꯅ ꯋꯥ ꯈꯔ ꯍꯥꯏꯔꯝꯂꯒ ꯍꯦꯛ ꯄꯥꯏꯈꯤꯕ ꯃꯤꯀꯨꯞꯇꯨꯗꯒꯤ ꯑꯁꯣꯝꯗ ꯁꯣꯁꯣꯕꯤꯒꯤ ꯃꯇꯝꯕꯥꯛꯇ ꯅꯨꯡꯉꯥꯏꯅ ꯌꯥꯇꯥꯔꯔꯤꯕ, ꯅꯨꯡꯉꯥꯏꯅ ꯍꯤꯞꯂꯔꯤꯕ ꯃꯇꯨꯆꯣꯝꯕꯤꯒꯤ ꯁꯛꯇꯝ ꯑꯗꯨꯁꯨ ꯑꯗꯨꯃꯛ ꯃꯥꯡꯈꯤꯕꯅꯤ꯫ ꯃꯥꯡꯈꯤꯕ ꯃꯇꯝ ꯑꯗꯨꯗ ꯁꯣꯁꯣꯕꯤꯅ ꯀꯞꯄ ꯂꯥꯎꯕꯁꯦ ꯌꯥꯝꯅ ꯀꯟꯅ ꯀꯟꯅ ꯀꯞꯈꯤ, ꯌꯥꯝꯅ ꯀꯟꯅ ꯀꯟꯅ ꯂꯥꯎꯈꯤ꯫ ꯇꯁꯦꯡꯅꯃꯛ ꯃꯥꯒꯤ ꯃꯇꯧ ꯑꯗꯨ ꯌꯦꯡꯕ ꯉꯝꯗꯦ ꯀꯥꯂꯨꯁꯨ꯫ ꯀꯥꯂꯨꯅꯁꯨ ꯁꯣꯁꯣꯕꯤꯗ ꯀꯣꯟꯗꯨꯅ "ꯑꯩ ꯂꯥꯟꯖꯔꯦ, ꯑꯩ ꯂꯥꯟꯖꯔꯦ" ꯍꯥꯏꯗꯨꯅ ꯐꯥꯎꯕ ꯍꯥꯏꯕꯅꯤ꯫ ꯑꯁꯨꯝꯅ ꯃꯈꯣꯏ ꯑꯅꯤ ꯋꯥꯔꯤ ꯁꯥꯟꯅꯕ ꯃꯇꯝꯗ ꯁꯣꯁꯣꯕꯤꯅ ꯀꯥꯂꯨꯗ ꯌꯦꯡꯗꯨꯅ ꯍꯥꯏ, "ꯉꯁꯤꯗꯤ ꯅꯍꯥꯛ ꯑꯩꯉꯣꯟꯗ ꯋꯥ ꯀꯔꯤꯃꯠꯇ ꯉꯥꯡꯂꯛꯀꯅꯨ꯫ ꯑꯩ ꯇꯨꯃꯤꯟꯅ ꯏꯃꯨꯡꯗ ꯆꯪꯒꯦ꯫ ꯉꯁꯤꯗꯤ ꯅꯍꯥꯛ ꯑꯩꯉꯣꯟꯗ ꯋꯥ ꯑꯃꯠꯇ ꯉꯥꯡꯂꯛꯀꯅꯨ꯫" ꯑꯗꯨꯝꯅ ꯋꯥꯗꯨ ꯍꯥꯏꯔꯛꯄ ꯃꯇꯝꯗ ꯀꯥꯂꯨꯅ ꯊꯋꯥꯏ ꯅꯨꯡꯉꯥꯏꯖꯗꯕꯗꯒꯤ ꯃꯉꯣꯟꯗ ꯋꯥꯔꯧꯔꯤꯕꯣꯏ, ꯃꯉꯣꯟꯗ ꯁꯥꯎꯔꯤꯕꯣꯏ ꯈꯟꯗꯨꯅ ꯈꯨꯔꯨꯝꯖꯗꯨꯅ, "ꯑꯩ ꯂꯥꯟꯖꯔꯦ ꯁꯣꯁꯣꯕꯤ, ꯑꯩ ꯅꯉꯣꯟꯗ ꯌꯥꯝꯅ ꯂꯥꯜꯂꯦ" ꯍꯥꯏꯗꯨꯅ ꯍꯥꯏ꯫ ꯁꯣꯁꯣꯕꯤꯅ ꯍꯥꯏ, "ꯂꯥꯟꯗꯦ, ꯅꯈꯣꯏ ꯀꯅꯥ ꯑꯃꯠꯇ ꯑꯩꯉꯣꯟꯗ ꯂꯥꯟꯗꯦ꯫ ꯋꯥꯈꯜ ꯊꯦꯜꯂꯨꯕ, ꯋꯥꯈꯜ ꯄꯤꯛꯂꯨꯕ ꯑꯩꯒꯤꯁꯨ ꯑꯁꯣꯏꯕ ꯌꯥꯝꯅ ꯂꯩ꯫ ꯉꯁꯤꯗꯤ ꯑꯩ ꯉꯥꯏꯍꯥꯛꯀ ꯇꯨꯃꯤꯟꯅ ꯄꯣꯊꯥꯒꯦ꯫ ꯑꯩ ꯉꯁꯤꯗꯤ ꯉꯥꯏꯍꯥꯛꯀ ꯇꯨꯃꯤꯟꯅ ꯄꯣꯊꯥꯒꯦ" ꯍꯥꯏꯗꯨꯅ ꯁꯣꯁꯣꯕꯤ ꯑꯁꯦ ꯌꯨꯝꯂꯣꯝꯗ ꯇꯞꯅ ꯇꯞꯅ ꯆꯪꯈꯤꯕꯅꯤ꯫ ꯁꯣꯁꯣꯕꯤꯒꯤ ꯋꯥ ꯑꯁꯤꯗ ꯀꯥꯂꯨ ꯀꯔꯤꯃꯠꯇ ꯍꯥꯏꯕ ꯉꯝꯗꯅ ꯃꯈꯣꯏꯒꯤ ꯋꯥꯄꯜ ꯑꯁꯤꯒꯤ ꯃꯅꯥꯛꯇ ꯑꯗꯨꯃꯛ ꯂꯦꯞꯂꯒ ꯂꯩꯍꯧꯔꯤ꯫ ꯋꯥꯄꯜ ꯑꯁꯤꯒꯤ ꯃꯊꯛꯇ ꯇꯣꯡꯂꯤꯕ ꯎꯆꯦꯛ ꯋꯥꯌꯥꯁꯤꯡꯅ ꯇꯦꯡꯊꯥꯕ ꯀꯥꯂꯨ ꯈꯪꯂꯤꯕꯅꯤ꯫ ꯑꯗꯨꯒ ꯃꯅꯥꯛ ꯅꯛꯄꯗ ꯍꯧꯔꯤꯕ ꯎꯄꯥꯜ ꯋꯥꯄꯥꯜꯁꯤꯡꯗꯁꯨ ꯀꯥꯂꯨꯅ ꯉꯛꯅ ꯉꯛꯅ ꯀꯔꯤꯒꯨꯝꯕ ꯃꯑꯣꯡ ꯑꯃꯗ ꯃꯥꯅ ꯌꯦꯡꯅꯔꯤ꯫ ꯑꯗꯨꯒ ꯃꯆꯤꯟꯗꯒꯤꯁꯨ ꯁꯣꯜꯂꯔꯤ, "ꯍꯦ ꯎꯄꯥꯜ ꯋꯥꯄꯥꯜ, ꯎꯆꯦꯛ ꯋꯥꯌꯥ, ꯅꯈꯣꯏ ꯈꯨꯗꯤꯡꯃꯛꯁꯨ ꯉꯁꯤꯒꯤ ꯊꯣꯛꯂꯤꯕ ꯊꯧꯗꯣꯛ ꯑꯁꯦ ꯂꯣꯏꯅ ꯈꯪꯂꯤꯕ ꯅꯠꯇ꯭ꯔꯥ? ꯂꯣꯏꯅ ꯎꯔꯤꯕ ꯅꯠꯇ꯭ꯔꯥ? ꯅꯈꯣꯏ ꯅꯈꯣꯏꯒꯤ ꯄꯨꯟꯁꯤ ꯃꯍꯤꯡ ꯑꯗꯣ ꯑꯩꯗꯤ ꯌꯥꯝꯅ ꯀꯜꯂꯛꯆꯩ, ꯑꯩꯗꯤ ꯌꯥꯝꯅ ꯄꯥꯝꯖꯩ꯫ ꯇꯥꯏꯕꯪ ꯃꯤꯑꯣꯏꯕꯁꯤꯡꯒꯤ ꯃꯔꯛꯇ ꯆꯦꯜꯂꯤꯕ ꯋꯥꯈꯜꯂꯣꯟ ꯑꯁꯦ ꯅꯈꯣꯏ ꯈꯪꯕ ꯅꯠꯇ꯭ꯔꯥ? ꯅꯈꯣꯏ ꯎꯕ ꯅꯠꯇ꯭ꯔꯥ? ꯑꯩꯅ ꯃꯍꯦꯜꯂꯤ, ꯑꯩꯅ ꯃꯍꯦꯜꯂꯤ ꯍꯥꯏꯕ ꯋꯥꯈꯜ, ꯑꯄꯤꯛꯄ ꯋꯥꯈꯜꯂꯣꯟ ꯀꯌꯥ ꯑꯃꯅ ꯃꯔꯝ ꯑꯣꯏꯔꯒ ꯑꯩꯈꯣꯏ ꯈꯨꯗꯤꯡꯃꯛꯁꯤꯡ ꯑꯁꯤ ꯃꯣꯡꯐꯝ ꯇꯥꯅꯕ, ꯃꯣꯡꯐꯝ ꯑꯣꯏꯅꯕ ꯁꯤꯜꯂꯤ꯫ ꯏꯁꯥꯅ ꯇꯧꯖꯕ ꯊꯕꯛ ꯏꯁꯥꯅ ꯐꯪꯖꯕꯅꯤ꯫ ꯃꯇꯝ ꯈꯔꯈꯛꯀꯤ ꯇꯥꯏꯕꯪ ꯁꯤꯟꯊꯥ ꯄꯥꯡꯊꯣꯛꯅꯕ ꯑꯩꯈꯣꯏꯅ ꯂꯥꯛꯄꯅꯤ꯫ ꯃꯁꯤꯗ ꯑꯩꯒꯤ ꯑꯩꯒꯤ ꯑꯣꯏꯕ ꯋꯥꯈꯜꯂꯣꯟꯅ ꯃꯥꯡ ꯊꯥꯗꯨꯅ ꯆꯠꯅꯈꯤꯕꯁꯤꯅ ꯃꯔꯝ ꯑꯣꯏꯔꯒ ꯉꯁꯤꯗꯤ ꯎꯠ ꯑꯣꯏꯅ ꯇꯨꯝꯅꯕ, ꯃꯣꯡꯐꯝ ꯑꯣꯏꯅꯕ ꯇꯥꯏꯕꯪ ꯃꯤꯑꯣꯏꯕꯁꯤꯡꯅ ꯇꯠꯇꯅ ꯁꯤꯜꯂꯤꯕꯁꯦ ꯅꯈꯣꯏ ꯅꯈꯣꯏꯒꯤ ꯋꯥꯈꯜꯂꯣꯟ ꯐꯣꯡꯗꯣꯛꯎ, ꯅꯈꯣꯏꯕꯨ ꯌꯥꯅꯤꯡꯕ꯭ꯔꯥ ꯍꯥꯏꯗꯨꯅ ꯄꯦꯟꯖꯗꯕ ꯀꯌꯥ ꯑꯗꯨꯅ ꯀꯥꯂꯨꯅꯁꯨ ꯑꯁꯨꯝꯅ ꯍꯥꯏꯖꯔꯝꯃꯤ꯫ ꯑꯁꯨꯝꯅ ꯃꯈꯣꯏꯒꯤ ꯄꯨꯈ꯭ꯔꯤ ꯃꯄꯥꯜ ꯋꯥꯄꯜ ꯑꯁꯤꯒꯤ ꯃꯌꯥꯃꯛꯇꯗ ꯃꯍꯥꯛꯁꯦ ꯊꯃꯣꯏ ꯁꯣꯛꯅ ꯁꯣꯛꯅ ꯀꯞꯆꯔꯝꯂꯒ ꯀꯥꯂꯨꯁꯨ ꯑꯗꯨꯃꯛ ꯆꯪꯈꯤꯔꯝꯃꯤ꯫ ꯀꯥꯂꯨꯅ ꯆꯪꯂꯛꯄꯗ ꯁꯨꯁꯣꯕꯤꯁꯦ ꯐꯃꯨꯡ ꯑꯗꯨꯒꯤ ꯅꯥꯀꯜ ꯑꯃꯗ ꯆꯦꯞꯂꯒ ꯇꯨꯝꯂꯔꯤ꯫ ꯀꯥꯂꯨꯁꯨ ꯃꯉꯣꯟꯗ ꯀꯔꯤꯃꯠꯇ ꯍꯥꯏꯗꯦ꯫ ꯃꯍꯥꯛꯁꯨ ꯅꯥꯀꯜ ꯑꯃꯗ ꯆꯦꯞꯇꯨꯅ ꯇꯨꯃꯤꯟꯅ ꯇꯨꯝꯂꯔꯤ꯫ ꯀꯥꯂꯨ ꯋꯥꯈꯜ ꯌꯥꯝꯅ ꯈꯜꯂꯤ꯫ ꯁꯨꯁꯣꯕꯤꯅ ꯄꯦꯟꯖꯗꯕ, ꯃꯥꯅ ꯅꯤꯡꯉꯝꯗꯕ ꯀꯌꯥ ꯑꯁꯦ ꯃꯍꯥꯛ ꯈꯜꯂꯨꯕ ꯃꯇꯝꯗ ꯌꯥꯝꯅ ꯆꯥꯛꯂꯝꯃꯤ꯫ ꯑꯗꯨꯕꯨ ꯉꯁꯤꯒꯤꯗꯤ ꯍꯥꯏꯔꯔꯣꯏ, ꯍꯌꯦꯡ ꯅꯣꯡꯉꯥꯜꯂꯒ ꯐꯖꯅ ꯋꯥꯔꯤ ꯁꯥꯖꯒꯦ ꯍꯥꯏꯗꯨꯅ ꯃꯥꯅ ꯈꯟꯕꯅꯤ꯫ ꯉꯁꯤꯒꯤ ꯅꯣꯡꯉꯥꯜꯂꯝꯗꯥꯏꯒꯤ ꯃꯇꯝ ꯑꯁꯤꯗꯅꯤ ꯌꯥꯝꯅ ꯉꯛꯂꯕ ꯃꯑꯣꯡ ꯃꯇꯧ ꯈꯔ ꯑꯗꯨꯃꯛ ꯊꯣꯛꯈꯤꯔꯝꯃꯤ꯫ ꯃꯇꯝ ꯑꯃ ꯑꯃꯥꯏꯕ ꯂꯨꯀꯦꯅ ꯁꯨꯁꯣꯕꯤꯕꯨ ꯃꯥꯒꯤ ꯃꯅꯥꯛꯇ ꯄꯨꯔꯛꯈꯤꯕ ꯃꯇꯝ, ꯁꯨꯁꯣꯕꯤꯅ ꯏꯉꯥꯎ ꯉꯥꯎꯅ ꯃꯈꯣꯏ ꯈꯨꯟ ꯑꯗꯨꯒꯤ ꯑꯉꯥꯡ ꯃꯆꯥꯁꯤꯡꯒ ꯄꯨꯜꯂꯤꯉꯩ ꯁꯥꯟꯅꯔꯤꯉꯩꯒꯤ ꯃꯇꯝ ꯑꯗꯨꯒꯤ ꯊꯧꯗꯣꯛꯁꯤꯡ ꯑꯗꯨꯅꯤ꯫ ꯃꯥꯒ ꯌꯥꯝꯅ ꯇꯣꯏꯅ ꯄꯨꯜꯂꯝꯕ ꯑꯉꯥꯡꯁꯤꯡ ꯑꯗꯨꯒꯤ ꯃꯪꯂꯥꯟꯗ ꯃꯈꯣꯏꯅ ꯇꯨꯝꯂꯤꯉꯩ ꯃꯇꯝꯗ ꯁꯨꯁꯣꯕꯤꯁꯦ ꯂꯥꯛꯂꯝꯃꯤ꯫ ꯁꯨꯁꯣꯕꯤꯅ ꯑꯉꯥꯡ ꯈꯨꯗꯤꯡꯃꯛꯁꯤꯡ ꯑꯗꯨꯒꯤ ꯃꯪꯂꯥꯟꯗ ꯆꯞ ꯃꯥꯟꯅꯕ ꯃꯑꯣꯡꯗ ꯎꯍꯜꯂꯝꯃꯤ꯫ ꯅꯣꯛꯃꯤ ꯅꯣꯛꯃꯤ ꯇꯧꯕ ꯃꯥꯒꯤ ꯃꯥꯏꯊꯣꯡꯅ ꯀꯧꯔꯔꯤ, "ꯍꯦ, ꯇꯨꯝꯅꯥꯎ, ꯃꯨꯊꯤ, ꯂꯥꯛꯑꯣ, ꯁꯥꯟꯅꯁꯤ ꯂꯥꯛꯑꯣ, ꯍꯦ, ꯑꯄꯩꯕ, ꯂꯥꯛꯑꯣ!" ꯃꯥꯒꯤ ꯅꯣꯛꯐꯦꯠ ꯅꯣꯛꯐꯦꯠ ꯇꯧꯕ ꯃꯥꯏꯊꯣꯡ ꯑꯗꯨꯅ ꯃꯈꯣꯏꯕꯨ ꯀꯧꯗꯨꯅ ꯃꯪꯂꯥꯟꯗ ꯃꯈꯣꯏꯁꯤꯡ ꯑꯗꯨꯕꯨ ꯀꯣꯏꯆꯠ ꯆꯠꯇꯨꯅ ꯀꯣꯏꯉꯥꯎ ꯉꯥꯎꯗꯨꯅ ꯁꯥꯟꯅꯍꯜꯂꯝꯃꯤ꯫ ꯅꯨꯄꯥ ꯃꯆꯥꯁꯤꯡ ꯑꯗꯨꯁꯨ ꯃꯪꯂꯥꯟꯗꯨꯗ ꯁꯣꯁꯣꯕꯤꯕꯨ ꯎꯕꯗ ꯌꯥꯝꯅ ꯍꯔꯥꯎꯖꯩ꯫ ꯁꯣꯁꯣꯕꯤꯒꯤ ꯇꯨꯡ ꯀꯣꯏꯌꯦꯟ ꯏꯟꯗꯨꯅ ꯃꯈꯣꯏꯁꯦ ꯀꯦꯀꯨ ꯂꯣꯠꯄꯤꯕꯨ ꯁꯥꯟꯅꯕꯅꯦ, ꯑꯇꯩ ꯑꯇꯩ ꯃꯁꯥꯟꯅ ꯀꯌꯥ ꯑꯃ ꯁꯥꯟꯅꯗꯨꯅ ꯑꯉꯥꯡꯁꯤꯡ ꯑꯗꯨꯒ ꯁꯣꯁꯣꯕꯤꯒ ꯌꯥꯝꯅ ꯅꯨꯡꯉꯥꯏꯅ ꯂꯦꯜꯂꯝꯃꯤ꯫ ꯑꯉꯥꯡꯁꯤꯡ ꯑꯗꯣ ꯃꯪꯂꯥꯟ ꯑꯣꯏꯖꯕ ꯇꯥꯔꯕꯁꯨ ꯃꯈꯣꯏ ꯃꯈꯣꯏꯒꯤ ꯃꯆꯤꯟꯁꯤꯡ ꯑꯗꯨꯅ ꯇꯥꯏꯕꯪ ꯃꯪꯐꯥꯎꯗꯨꯅ "ꯁꯣꯁꯣꯕꯤ, ꯁꯣꯁꯣꯕꯤ" ꯑꯗꯨꯃꯛ ꯁꯣꯟꯕꯗꯤ ꯁꯣꯜꯂꯤꯕꯅꯤ꯫ ꯑꯁꯨꯝꯅ ꯃꯪꯂꯥꯟꯗꯨꯗ ꯃꯈꯣꯏ ꯃꯌꯥꯝ ꯑꯗꯨꯒ ꯉꯥꯎꯖꯕ, ꯃꯈꯣꯏ ꯃꯌꯥꯝ ꯑꯗꯨꯒ ꯂꯥꯡꯗꯨꯅ ꯅꯣꯛ ꯈꯦꯗꯨꯅ ꯂꯧꯕꯨꯛꯇ ꯂꯝꯍꯥꯡꯗ ꯀꯣꯏꯕ ꯆꯠꯄ ꯀꯌꯥ ꯑꯁꯤ ꯌꯥꯝꯅ ꯀꯨꯏꯅ ꯇꯧꯔꯝꯃꯤ꯫ ꯑꯗꯨꯒ ꯑꯃꯨꯛꯁꯨ ꯑꯃꯥꯏꯕ ꯂꯨꯀꯦꯒꯤ ꯃꯪꯂꯥꯟꯗꯁꯨ ꯁꯣꯁꯣꯕꯤ ꯂꯥꯛꯇꯨꯅ ꯃꯈꯣꯏ ꯑꯅꯤ ꯉꯜꯂꯤꯉꯩ ꯃꯇꯝꯗ ꯄꯨꯜꯂꯤꯉꯩ, ꯑꯍꯥꯟꯕ ꯌꯥꯅꯔꯤꯉꯩ ꯃꯇꯝꯗ ꯅꯣꯛꯅ ꯈꯦꯅ ꯑꯃꯥꯏꯕ ꯂꯨꯀꯦꯒꯤ ꯇꯨꯡ ꯁꯣꯁꯣꯕꯤꯅ ꯀꯣꯏꯏꯟ ꯏꯟꯕ, ꯑꯃꯥꯏꯕ ꯂꯨꯀꯦꯅ ꯍꯥꯏꯕ ꯋꯥꯁꯨ ꯃꯥꯅ ꯐꯖꯅ ꯇꯥꯖꯕ, ꯑꯗꯨꯒ ꯃꯥꯅ ꯍꯥꯏꯕ ꯋꯥꯁꯨ ꯑꯃꯥꯏꯕ ꯂꯨꯀꯦꯅ ꯐꯖꯅ ꯇꯥꯈꯤꯕ, ꯃꯗꯨꯒꯤ ꯊꯧꯗꯣꯛ ꯋꯥꯊꯣꯛ ꯀꯌꯥ ꯑꯗꯨꯒꯤ ꯃꯪꯂꯥꯟ ꯑꯗꯣ ꯍꯧꯖꯤꯛꯇꯤ ꯑꯃꯥꯏꯕ ꯂꯨꯀꯦꯅ ꯇꯨꯝꯂꯤꯉꯩ ꯃꯇꯝꯗ ꯎꯍꯜꯂꯝꯃꯤ꯫ ꯑꯁꯨꯝꯅ ꯃꯤꯑꯣꯏ ꯈꯨꯗꯤꯡꯃꯛꯀꯤ ꯃꯪꯂꯥꯟꯗ ꯃꯊꯪ ꯃꯊꯪ ꯂꯦꯞꯄ ꯂꯩꯇꯅ ꯎꯍꯟꯕ ꯍꯧꯔꯛꯏ꯫ ꯑꯗꯨꯒ ꯀꯥꯂꯨꯗꯁꯨ ꯃꯪꯂꯥꯟꯁꯦ ꯎꯍꯜꯂꯛꯏ꯫ ꯀꯥꯂꯨꯒ ꯃꯈꯣꯏ ꯑꯅꯤ ꯉꯜꯂꯤꯉꯩ ꯃꯇꯝꯗ ꯊꯦꯡꯅꯈꯤꯕ, ꯑꯗꯨꯒ ꯃꯔꯛꯀꯤ ꯊꯧꯗꯣꯛꯁꯤꯡꯗ ꯀꯥꯂꯨꯅ ꯈꯪꯗꯕ ꯁꯣꯁꯣꯕꯤꯅ ꯄꯥꯡꯊꯣꯛꯈꯤꯕ ꯊꯧꯗꯣꯛꯁꯤꯡ, ꯉꯛꯂ ꯉꯛꯂꯕ ꯅꯣꯛꯅꯤꯡꯕ ꯁꯥꯊꯤꯕ ꯊꯧꯗꯣꯛꯁꯤꯡ, ꯁꯣꯁꯣꯕꯤꯅ ꯈꯪꯅ ꯈꯪꯅ ꯎꯅ ꯎꯅ ꯄꯨꯟꯅ ꯈꯪꯗꯕ ꯁꯥꯗꯨꯅ ꯊꯣꯛꯍꯟꯈꯤꯕ ꯇꯧꯈꯤꯕ ꯊꯧꯗꯣꯛꯁꯤꯡ ꯑꯗꯨꯃꯛ ꯎꯍꯜꯂꯛꯏ꯫ ꯑꯗꯨꯒ ꯀꯥꯂꯨꯒꯤ ꯃꯃꯥꯒꯤ ꯃꯪꯂꯥꯟꯗꯁꯨ ꯁꯣꯁꯣꯕꯤꯁꯦ ꯑꯗꯨꯃꯛ ꯎꯍꯜꯂꯝꯃꯤ꯫ ꯁꯣꯁꯣꯕꯤꯗꯤ ꯂꯥꯏꯅꯤ, ꯁꯥꯔꯣꯏ ꯉꯥꯔꯣꯏꯅꯤ ꯑꯃꯔꯣꯝꯗ꯫ ꯃꯥꯒꯤꯗꯤ ꯃꯃꯥ ꯀꯅꯥꯅꯣ ꯃꯄꯥ ꯀꯅꯥꯅꯣ ꯈꯪꯖꯕ ꯅꯠꯇꯦ꯫ ꯑꯗꯨꯕꯨ ꯀꯥꯂꯨꯒꯤ ꯃꯃꯥꯕꯨ ꯃꯍꯥꯛꯅ ꯃꯃꯥꯃꯛꯅꯤ ꯈꯟꯖꯈꯤꯕ, ꯃꯍꯥꯛꯅ ꯂꯨꯅ ꯅꯤꯡꯖꯈꯤꯕ ꯀꯌꯥ ꯑꯗꯨ ꯃꯪꯂꯥꯟꯁꯤꯗꯁꯨ ꯑꯗꯨꯃꯛ ꯎꯍꯜꯂꯛꯏ꯫ ꯃꯪꯂꯥꯟꯁꯤꯗ ꯃꯃꯥꯅ ꯁꯣꯁꯣꯕꯤꯕꯨ ꯌꯥꯝꯅ ꯂꯨꯅ ꯇꯧꯖꯩ꯫ ꯁꯣꯁꯣꯕꯤꯅꯁꯨ "ꯏꯃꯥ, ꯏꯃꯥ" ꯀꯧꯖꯩ꯫ ꯃꯃꯥꯡꯊꯛꯀꯤ ꯁꯣꯁꯣꯕꯤꯅ ꯃꯥꯒꯤ ꯃꯅꯥꯛꯇ ꯂꯥꯛꯈꯤꯕ ꯃꯇꯝꯗ ꯂꯣꯠꯈꯤꯕ ꯑꯃꯗꯤ ꯃꯃꯥꯗ ꯈꯪꯍꯟꯗꯅꯕ ꯍꯣꯠꯅꯈꯤꯕ ꯀꯌꯥ ꯑꯗꯨꯁꯨ ꯃꯪꯂꯥꯟꯁꯤꯗ ꯃꯊꯪ ꯃꯊꯪ ꯇꯦꯟꯇꯛ ꯇꯦꯟꯇꯛꯅ ꯎꯍꯜꯂꯝꯃꯤ꯫ ꯑꯁꯨꯝꯅ ꯃꯈꯣꯏ ꯈꯨꯗꯤꯡꯃꯛꯁꯤꯡ ꯑꯁꯤꯒꯤ ꯃꯪꯂꯥꯟꯗ ꯁꯣꯁꯣꯕꯤꯒꯤ ꯃꯔꯝꯗ, ꯃꯥꯒꯤ ꯃꯇꯥꯡꯗ ꯂꯣꯏꯅ ꯎꯍꯜꯂꯝꯃꯤ꯫ ꯑꯁꯨꯝꯅ ꯃꯪꯂꯥꯟ ꯑꯁꯦ ꯌꯥꯝꯅ ꯁꯥꯡꯅ ꯌꯥꯝꯅ ꯁꯥꯡꯅ ꯃꯪꯍꯜꯂꯝꯃꯤ꯫ ꯃꯈꯣꯏꯅ ꯃꯪꯐꯥꯎꯅꯔꯛꯄ ꯃꯇꯝ ꯑꯁꯦ ꯅꯣꯡꯉꯥꯜꯂꯛꯄ ꯃꯇꯝꯗ ꯃꯪꯐꯥꯎꯅꯔꯛꯄꯅꯤ꯫ ꯀꯥꯂꯨꯁꯨ ꯃꯪ ꯑꯗꯨ ꯂꯣꯏꯈꯤꯗꯨꯅ ꯃꯤꯀꯞ ꯊꯣꯛꯂꯛꯄꯅꯤ, ꯃꯃꯥꯁꯨ ꯃꯤꯀꯞ ꯊꯣꯛꯂꯛꯄꯅꯤ꯫ ꯑꯗꯨꯒ ꯑꯁꯣꯝꯗ ꯑꯃꯥꯏꯕ ꯂꯨꯀꯦ ꯈꯨꯟꯗ ꯂꯩꯔꯤꯕ ꯑꯉꯥꯡꯁꯤꯡ ꯑꯗꯨꯒꯤ ꯃꯪꯁꯤꯡ ꯑꯗꯨꯁꯨ ꯃꯪꯐꯥꯎꯅꯔꯦ꯫ ꯃꯈꯣꯏꯁꯨ ꯅꯣꯡꯉꯥꯜꯂꯛꯄ ꯃꯇꯝꯗ ꯃꯪꯐꯥꯎꯅꯕꯅꯤ꯫ ꯑꯃꯥꯏꯕ ꯂꯨꯀꯦꯒꯤ ꯃꯪꯂꯥꯟꯗꯨꯁꯨ ꯃꯪꯐꯥꯎꯅꯈ꯭ꯔꯦ꯫ ꯃꯤꯀꯞ ꯊꯣꯛꯂꯛꯄꯗ ꯑꯉꯥꯡꯁꯤꯡ ꯑꯗꯨꯅ "ꯁꯣꯁꯣꯕꯤ, ꯁꯣꯁꯣꯕꯤ" ꯍꯥꯏꯗꯨꯅ ꯁꯣꯜꯂꯤ꯫ ꯑꯗꯨꯒ ꯑꯃꯨꯛꯁꯨ ꯅꯛꯅ ꯇꯨꯃꯤꯟꯅꯔꯤꯕ ꯀꯥꯂꯨꯅꯁꯨ "ꯑꯦ, ꯀꯔꯤ ꯃꯪꯅꯣꯅꯦ, ꯀꯔꯤ ꯃꯪꯅꯣꯅꯦ?" ꯍꯥꯏꯗꯨꯅ ꯍꯦꯛ ꯍꯥꯏꯔꯝꯂꯒ ꯃꯥꯒꯤ ꯃꯥꯏꯊꯣꯡ ꯑꯁꯦ ꯁꯣꯁꯣꯕꯤ ꯂꯣꯝꯗ ꯑꯣꯟꯊꯣꯔꯛꯄꯅꯤ꯫ ꯃꯃꯥꯗꯨꯁꯨ, "ꯀꯔꯤꯅꯣꯅꯦ ꯑꯁꯨꯛ ꯀꯨꯏꯕꯁꯦ? ꯑꯩꯅ ꯅꯣꯡꯃꯇ ꯑꯁꯤꯒꯨꯝꯕ ꯃꯪ ꯑꯁꯤ ꯃꯪꯗ꯭ꯔꯒ ꯉꯁꯤ ꯑꯩꯅ ꯁꯣꯁꯣꯕꯤꯒꯤ ꯃꯪꯂꯥꯟ ꯃꯪꯉꯤꯁꯤꯕꯨ ꯀꯔꯤꯒꯤꯅꯣ?" ꯍꯥꯏꯗꯨꯅ ꯑꯗꯨꯝ ꯈꯜꯂꯤ꯫ ꯀꯥꯂꯨꯅ ꯍꯥꯟꯅ ꯑꯍꯥꯟꯕ ꯎꯕꯅꯤ꯫ ꯅꯥꯀꯟꯗ ꯆꯦꯞꯊꯣꯛꯇꯨꯅ ꯅꯣꯡꯉꯥꯜꯂꯦ ꯍꯥꯏꯗꯨꯅ ꯁꯣꯁꯣꯕꯤꯕꯨ ꯂꯦꯡꯍꯟ ꯂꯦꯡꯍꯟ, "ꯁꯣꯁꯣꯕꯤ, ꯁꯣꯁꯣꯕꯤ, ꯁꯦ, ꯍꯧꯒꯠꯂꯣ, ꯍꯧꯒꯠꯂꯣ" ꯍꯥꯏꯗꯨꯅ ꯀꯥꯂꯨꯅ ꯃꯥꯕꯨ ꯂꯦꯡꯍꯜꯂꯨꯕꯅꯤ꯫ ꯑꯗꯨꯕꯨ ꯅꯥꯀꯜ ꯑꯃꯗ ꯆꯦꯞꯇꯨꯅ ꯃꯆꯤꯟ ꯑꯗꯣ ꯌꯥꯝꯅ ꯂꯥꯎꯅ ꯀꯥꯗꯨꯅ ꯃꯃꯤꯠ ꯑꯗꯨꯁꯨ ꯃꯊꯛꯂꯣꯝꯗ ꯌꯨꯡꯈꯠꯇꯨꯅ ꯂꯩꯔꯝꯂꯤꯕ ꯁꯣꯁꯣꯕꯤꯒꯤ ꯃꯇꯧ ꯑꯗꯣ ꯀꯥꯂꯨꯅ ꯎꯈ꯭ꯔꯦ꯫ ꯃꯗꯨ ꯎꯕꯗꯗꯤ ꯀꯥꯂꯨ ꯑꯁꯦ, "ꯑꯦ, ꯁꯣꯁꯣꯕꯤ, ꯁꯣꯁꯣꯕꯤ, ꯁꯣꯁꯣꯕꯤ!" ꯍꯟꯖꯤꯟ ꯍꯟꯖꯤꯟ, ꯇꯣꯏꯅ ꯇꯣꯏꯅ ꯃꯥꯅ ꯀꯟꯅ ꯀꯟꯅ ꯀꯧꯏ꯫ ꯑꯗꯨꯕꯨ ꯁꯣꯁꯣꯕꯤꯒꯤ ꯃꯆꯤꯟ ꯀꯥꯈꯠꯂꯤꯕ, ꯃꯃꯤꯠ ꯑꯗꯨꯅ ꯃꯊꯛꯂꯣꯝꯗ ꯌꯨꯡꯈꯠꯂꯤꯕ ꯀꯌꯥ ꯑꯗꯨ ꯎꯕꯗꯗꯤ ꯀꯥꯂꯨ ꯇꯁꯦꯡꯅ ꯃꯊꯥ ꯁꯥꯈ꯭ꯔꯦ꯫ ꯃꯍꯩ ꯈꯔ ꯈꯔ ꯍꯩꯖꯔꯤꯕ ꯀꯥꯂꯨꯅꯤ꯫ ꯃꯥꯅ ꯃꯍꯩ ꯁꯣꯟꯗꯨꯅ ꯑꯃꯨꯛ ꯍꯟꯅ ꯋꯥꯈꯜ ꯇꯥꯔꯛꯅꯕ, ꯑꯃꯨꯛ ꯍꯟꯅ ꯍꯤꯡꯒꯠꯂꯛꯅꯕ ꯌꯥꯝꯅ ꯀꯟꯅ ꯍꯣꯠꯅꯩ꯫ ꯑꯗꯨꯕꯨ ꯂꯦꯡꯍꯜꯂꯕꯁꯨ ꯁꯣꯁꯣꯕꯤꯁꯦ ꯁꯣꯔ ꯍꯣꯟꯗꯕꯒꯤ ꯃꯇꯧ ꯑꯃ ꯑꯗꯨꯃꯛ ꯇꯧꯔꯛꯏ꯫ ꯀꯟꯅ ꯀꯟꯅ ꯀꯧꯗꯨꯅ ꯂꯦꯡꯍꯜꯂꯝꯕꯗꯒꯤ ꯀꯥꯂꯨꯁꯤ ꯀꯞꯂꯛꯏ꯫ "ꯁꯣꯁꯣꯕꯤ, ꯅꯪꯅ ꯇꯧꯔꯤꯗꯨ ꯀꯩꯅꯣ? ꯅꯪꯅ ꯇꯧꯔꯤꯗꯨ ꯀꯩꯅꯣ? ꯅꯪꯁꯨ ꯑꯩꯕꯨ ꯊꯥꯗꯣꯛꯇꯨꯅ ꯆꯠꯂꯕ꯭ꯔꯥ? ꯅꯪꯁꯨ ꯑꯩꯕꯨ ꯊꯥꯗꯣꯛꯇꯨꯅ ꯆꯠꯂꯕ꯭ꯔꯥ?" ꯍꯥꯏꯗꯨꯅ ꯀꯥꯂꯨꯅ ꯀꯞꯂꯛꯏ꯫ ꯃꯃꯥꯁꯨ ꯇꯥꯔꯗꯨꯅ, "ꯁꯣꯁꯣꯕꯤ ꯀꯩꯗꯧꯔꯦ ꯍꯥꯏꯕꯅꯣ? ꯁꯣꯁꯣꯕꯤ ꯀꯩꯗꯧꯔꯦ ꯍꯥꯏꯕꯅꯣ?" ꯍꯥꯏꯗꯨꯅ ꯆꯦꯟꯁꯤꯜꯂꯛꯏ꯫ ꯆꯦꯟꯁꯤꯜꯂꯛꯄ ꯃꯇꯝꯗ ꯁꯣꯁꯣꯕꯤꯒꯤ ꯑꯣꯏꯔꯝꯂꯤꯕ ꯃꯑꯣꯡ ꯃꯇꯧ ꯑꯗꯨꯗꯗꯤ ꯇꯁꯦꯡꯅꯃꯛ ꯃꯃꯥ ꯑꯗꯨ ꯉꯛꯈ꯭ꯔꯦ꯫ "ꯑꯦ, ꯀꯔꯤꯅꯣ? ꯀꯔꯤ ꯃꯇꯧꯅꯣ ꯁꯤꯗꯤ?" ꯍꯥꯏꯗꯨꯅ ꯃꯃꯥ ꯑꯗꯨꯅꯁꯨ ꯂꯦꯡꯍꯟ ꯂꯦꯡꯍꯟ "ꯁꯣꯁꯣꯕꯤ, ꯁꯣꯁꯣꯕꯤ" ꯍꯥꯏꯗꯨꯅ ꯍꯧꯗꯣꯛꯏ꯫ ꯑꯗꯨꯕꯨ ꯁꯣꯁꯣꯕꯤ, ꯃꯈꯣꯏꯅ ꯐꯅ ꯂꯦꯡꯍꯜꯂꯕꯁꯨ ꯃꯍꯥꯛꯇꯤ ꯀꯔꯤꯃꯠꯇ ꯂꯦꯡꯈꯤꯗ꯭ꯔꯦ꯫ ꯃꯁꯤꯒꯤ ꯆꯩꯊꯦꯡ ꯑꯁꯦ ꯑꯁꯣꯝꯗ ꯂꯩꯍꯧꯔꯤꯕ ꯑꯃꯥꯏꯕ ꯂꯨꯀꯦ ꯃꯥꯒꯤ ꯃꯁꯥꯗꯁꯨ ꯆꯩꯊꯦꯡ ꯑꯁꯦ ꯐꯥꯎꯗꯕ ꯅꯠꯇꯦ, ꯆꯩꯊꯦꯡ ꯑꯁꯤ ꯐꯥꯎꯏ꯫ ꯀꯥꯂꯨꯅ ꯀꯞꯂ ꯀꯞꯂꯒ ꯍꯥꯏꯔꯛꯏ, "ꯅꯪꯅ ꯑꯩꯉꯣꯟꯗ ꯋꯥ ꯑꯃꯠꯇ ꯉꯥꯡꯂꯛꯀꯅꯨ, ꯋꯥ ꯑꯃꯠꯇ ꯍꯥꯏꯔꯝꯒꯅꯨ ꯍꯥꯏꯗꯨꯅ ꯆꯪꯂꯒ ꯇꯨꯃꯤꯟꯅ ꯇꯨꯝꯂꯤꯕꯁꯤꯗꯤ ꯅꯪꯅ ꯁꯨꯝꯅ ꯇꯧꯅꯅꯕ꯭ꯔꯥ? ꯀꯔꯤꯒꯤꯅꯣ ꯅꯪꯅ ꯑꯩ ꯊꯥꯗꯣꯛꯇꯨꯅ ꯆꯠꯂꯤꯕ? ꯅꯪ ꯑꯩꯕꯨ ꯋꯥꯔꯧꯕ꯭ꯔꯥ? ꯅꯪ ꯑꯩꯉꯣꯟꯗ ꯄꯦꯟꯗꯕ ꯂꯩꯕ꯭ꯔꯥ?" ꯍꯥꯏꯗꯨꯅ ꯃꯥꯅ ꯀꯟꯅ ꯀꯟꯅ ꯀꯞꯄꯤ꯫ ꯀꯥꯂꯨꯗꯤ ꯃꯍꯩ ꯍꯩꯕꯅꯤ꯫ ꯃꯥꯒꯤ ꯃꯤꯠꯇ ꯍꯧꯖꯤꯛꯇꯤ ꯎꯔꯛꯂꯦ꯫ ꯀꯥꯂꯨ ꯃꯥꯒꯤ ꯃꯥꯏꯊꯣꯡ ꯑꯁꯦ ꯃꯊꯛꯂꯣꯝꯗ ꯌꯦꯡꯈꯠꯂꯛꯏ꯫ ꯌꯦꯡꯈꯠꯂꯛꯇꯨꯅ ꯏꯃꯨꯡꯗ ꯂꯩꯔꯝꯕꯗꯒꯤ ꯃꯄꯥꯟꯂꯣꯝ ꯃꯇꯝ ꯃꯇꯝ ꯊꯣꯛꯈꯤ꯫ ꯃꯆꯥꯒꯤ ꯃꯇꯧꯗꯨꯗ ꯉꯛꯂꯗꯨꯅ ꯃꯃꯥꯗꯨꯁꯨ ꯀꯔꯤꯅꯣ ꯍꯥꯏꯗꯨꯅ ꯌꯦꯡꯏ꯫ ꯃꯃꯥꯗꯨꯅ ꯑꯁꯣꯝꯗ ꯁꯨꯁꯣꯏꯕꯤꯕꯨ ꯂꯦꯡꯍꯟ ꯂꯦꯡꯍꯟ ꯍꯧꯗꯣꯛꯂꯔꯤ꯫ ꯀꯥꯂꯨ ꯃꯄꯥꯟꯂꯣꯝꯗ ꯊꯣꯛꯈꯤꯕ ꯃꯇꯝꯗ ꯑꯇꯤꯌꯥ ꯊꯛꯇ ꯃꯥꯒꯤ ꯃꯅꯥꯎꯅꯨꯄꯥ ꯑꯣꯏꯔꯤꯕ ꯃꯇꯨꯆꯣꯝꯕꯤꯅ ꯁꯨꯁꯣꯏꯕꯤꯕꯨ "ꯂꯥꯛꯎ, ꯂꯥꯛꯎ" ꯍꯥꯏꯗꯨꯅ ꯈꯨꯠ ꯈꯠꯂꯒ ꯀꯧꯔꯤꯕꯗꯣ ꯎꯔꯦ꯫ ꯁꯨꯁꯣꯏꯕꯤ ꯃꯅꯥꯎꯅꯨꯄꯥꯒꯤ ꯃꯅꯥꯛ ꯇꯝꯅ ꯇꯞꯅ ꯇꯞꯅ ꯄꯥꯏꯈꯠꯂꯤꯕꯗꯣ ꯀꯥꯂꯨꯅ ꯎꯔꯝꯃꯤ꯫ ꯃꯗꯨ ꯎꯕꯗ ꯃꯗꯨꯕꯨ ꯌꯦꯡꯕ ꯉꯝꯗꯕꯗꯒꯤ ꯀꯥꯂꯨꯅ ꯀꯞꯂꯗꯨꯅ, "ꯉꯥꯏꯈꯣ, ꯆꯠꯈꯤꯅꯣ, ꯁꯨꯁꯣꯏꯕꯤ, ꯅꯪ ꯆꯠꯈꯤꯅꯣ꯫ ꯅꯪ ꯆꯠꯈ꯭ꯔꯕꯗ, ꯅꯪ ꯂꯩꯇ꯭ꯔꯕꯗ ꯑꯩꯒꯤ ꯇꯥꯏꯕꯪꯄꯥꯜ ꯑꯁꯦ ꯇꯥꯏꯕꯪꯄꯥꯜ ꯑꯣꯏꯔꯔꯣꯏ꯫ ꯅꯪ ꯆꯠꯈꯤꯅꯣ, ꯅꯪ ꯑꯃꯨꯛꯇ ꯉꯥꯏꯈꯣ, ꯀꯩꯗꯧꯔꯒꯦ?" ꯍꯥꯏꯗꯨꯅ ꯀꯞꯇꯨꯅ ꯃꯥꯅ ꯈꯥꯝꯃꯤ꯫ ꯅꯣꯛꯃꯤ ꯅꯣꯛꯃꯤ ꯇꯧꯕ, ꯃꯁꯛ ꯊꯤꯖꯔꯕꯁꯨ ꯑꯐꯕ ꯋꯥꯈꯜꯇꯃꯛ ꯈꯜꯂꯛꯄ ꯁꯨꯁꯣꯏꯕꯤ ꯍꯧꯖꯤꯛꯀꯤ ꯇꯞꯅ ꯇꯞꯅ ꯄꯥꯏꯈꯠꯈꯤꯕꯗꯨꯅ ꯍꯧꯖꯤꯛꯇꯤ ꯃꯅꯥꯎꯅꯨꯄꯥꯒꯤ ꯃꯅꯥꯛ ꯑꯗꯨ ꯌꯧꯔꯨꯔꯦ꯫ ꯃꯈꯣꯏꯒꯤ ꯃꯇꯧ ꯑꯁꯦ ꯎꯆꯦꯛ ꯋꯥꯌꯥꯁꯤꯡ ꯑꯁꯤꯒꯤ ꯃꯤꯠꯇ ꯎꯕ꯭ꯔꯥ? ꯃꯈꯣꯏꯅ ꯇꯥꯟ ꯊꯥꯕꯒꯤ ꯃꯇꯧ ꯑꯃꯗ, ꯏꯁꯩ ꯁꯛꯄꯒꯤ ꯃꯇꯧ ꯑꯃꯗ ꯎꯆꯦꯛ ꯋꯥꯌꯥꯁꯤꯡ ꯑꯁꯤꯁꯨ ꯀꯟꯅ ꯀꯟꯅ ꯑꯌꯨꯛꯀꯤ ꯃꯇꯝ ꯑꯁꯤꯗ ꯈꯣꯡꯂꯔꯤ꯫ ꯃꯆꯤꯟ ꯃꯅꯥꯎ ꯑꯅꯤ ꯊꯦꯡꯅꯔꯕꯗ ꯀꯥꯂꯨꯗ ꯃꯈꯣꯏ ꯑꯅꯤꯅ ꯑꯃꯠꯇ ꯑꯣꯏꯕ ꯃꯤꯠꯌꯦꯡ ꯌꯦꯡꯗꯨꯅ ꯃꯈꯨꯠ ꯍꯥꯏꯔꯛꯏ꯫ ꯑꯗꯨꯕꯨ ꯄꯦꯟꯖꯗ꯭ꯔꯕ ꯅꯤꯡꯉꯝꯗ꯭ꯔꯕ ꯀꯥꯂꯨꯅꯗꯤ "ꯅꯪ ꯆꯠꯈꯤꯅꯣ, ꯅꯪ ꯆꯠꯈꯤꯅꯣ, ꯅꯪ ꯆꯠꯈꯤꯅꯣ" ꯍꯥꯏꯗꯨꯅ ꯈꯥꯝꯃꯤ꯫ ꯑꯗꯨꯕꯨ ꯃꯆꯤꯟ ꯃꯅꯥꯎ ꯑꯅꯤꯒꯤ ꯑꯃꯠꯇ ꯑꯣꯏꯕ ꯈꯣꯟꯊꯣꯛꯇ ꯍꯥꯏꯔꯝꯃꯤ, "ꯇꯥꯏꯕꯪ ꯈꯨꯟꯅꯥꯏ ꯑꯁꯤꯗ ꯑꯐꯕ ꯑꯆꯨꯝꯕ ꯊꯕꯛ ꯇꯧꯔꯛꯎ꯫ ꯅꯈꯣꯏ ꯇꯥꯏꯕꯪ ꯃꯤꯑꯣꯏꯕꯁꯦ ꯃꯇꯝ ꯈꯔ ꯈꯛꯇꯒꯤꯗꯃꯛ ꯇꯥꯏꯕꯪꯗ ꯂꯥꯛꯄꯅꯤ꯫ ꯐꯠꯇꯕ ꯋꯥꯈꯜꯅ ꯃꯥꯡ ꯊꯥꯗꯨꯅ ꯅꯈꯣꯏ ꯅꯁꯥꯅ ꯅꯁꯥꯕꯨ ꯃꯣꯡꯐꯝ ꯑꯣꯏꯅꯕ ꯁꯤꯟꯒꯅꯨ꯫ ꯅꯈꯣꯏꯒꯤ ꯑꯆꯨꯝꯕ ꯑꯐꯕ ꯊꯕꯛꯁꯤꯡ ꯑꯗꯨ ꯏꯆꯤꯟ ꯏꯅꯥꯎ ꯑꯅꯤꯅ ꯃꯊꯛꯇꯒꯤ ꯌꯦꯡꯂꯛꯀꯦ꯫ ꯅꯍꯥꯛꯀꯤ ꯈꯨꯜ ꯑꯁꯦ ꯍꯦꯟꯅ ꯑꯐꯕ ꯑꯣꯏꯅꯕ, ꯍꯦꯟꯅ ꯆꯥꯎꯈꯠꯅꯕ, ꯅꯨꯡꯉꯥꯏꯃꯤꯟꯅꯕ ꯄꯨꯟꯅ ꯑꯣꯏꯅꯕ ꯅꯈꯣꯏꯅ ꯍꯣꯠꯅꯔꯛꯎ꯫ ꯀꯥꯂꯨ, ꯑꯩꯈꯣꯏꯒꯤ ꯃꯇꯝ ꯂꯣꯏꯔꯦ, ꯑꯩꯈꯣꯏꯒꯤ ꯁꯤꯟꯊꯥ ꯂꯣꯏꯔꯦ꯫ ꯏꯆꯤꯟ ꯏꯅꯥꯎ ꯑꯅꯤ ꯄꯨꯟꯅ ꯆꯠꯈ꯭ꯔꯒꯦ꯫ ꯁꯦ, ꯅꯈꯨꯠ ꯍꯥꯏꯔꯛꯑꯣ, ꯑꯩꯈꯣꯏ ꯆꯠꯈ꯭ꯔꯒꯦ" ꯍꯥꯏꯗꯨꯅ ꯍꯥꯏ꯫ ꯑꯗꯨꯕꯨ ꯀꯥꯂꯨꯅ "ꯌꯥꯗꯦ, ꯑꯩ ꯈꯨꯠ ꯍꯥꯏꯔꯣꯏ꯫ ꯅꯪ ꯂꯥꯛꯈꯣ, ꯅꯪ ꯂꯥꯛꯈꯣ, ꯇꯥꯏꯕꯪ ꯁꯤꯟꯊꯥ ꯂꯣꯏꯗ꯭ꯔꯤ, ꯅꯪ ꯂꯥꯛꯈꯣ꯫ ꯑꯗꯨꯒ ꯃꯇꯨꯆꯣꯝꯕꯤ, ꯑꯩ ꯅꯪꯉꯣꯟꯗ ꯌꯥꯝꯅ ꯂꯥꯜꯂꯦ, ꯅꯪꯁꯨ ꯂꯥꯛꯈꯣ, ꯅꯪꯁꯨ ꯂꯥꯛꯈꯣ" ꯍꯥꯏꯗꯨꯅ ꯀꯧꯏ꯫ ꯑꯗꯨꯕꯨ ꯃꯣꯃꯣꯟ ꯃꯣꯃꯣꯟ ꯅꯣꯛꯄꯗꯨꯅ ꯄꯥꯎꯈꯨꯝ ꯄꯤꯕꯒꯤ ꯃꯑꯣꯡꯗ ꯃꯈꯨꯠ ꯍꯥꯏꯗꯨꯅ ꯑꯅꯤ ꯑꯗꯨ ꯑꯗꯨꯃꯛ ꯂꯥꯞꯊꯣꯛꯈꯤ꯫ ꯑꯁꯨꯝꯅ ꯂꯥꯞꯊꯣꯛꯈꯤꯕ ꯃꯇꯝ ꯑꯁꯤꯗ ꯏꯃꯨꯡꯗ ꯁꯣꯁꯣꯕꯤ ꯁꯣꯁꯣꯕꯤ ꯀꯧꯔꯕ ꯃꯃꯥꯗꯣ ꯌꯥꯝꯅ ꯀꯟꯅ ꯂꯥꯎꯗꯨꯅ ꯆꯦꯟꯊꯣꯔꯛꯈꯤ꯫ ꯆꯦꯟꯊꯣꯔꯛꯄ ꯃꯇꯝꯗ ꯃꯃꯥꯒꯤ ꯈꯪꯄ꯭ꯔꯦꯛ ꯈꯪꯕ ꯃꯇꯧꯗꯨꯗ ꯃꯆꯥꯅꯨꯄꯥꯅ ꯀꯩꯗꯧꯔꯦ ꯍꯪꯉꯤ꯫ ꯐꯃꯨꯡꯗ ꯆꯦꯞꯇꯨꯅ ꯃꯆꯤꯟ ꯀꯥꯊꯣꯛꯇꯨꯅ ꯃꯃꯤꯠ ꯂꯥꯎꯈꯠꯇꯨꯅ ꯂꯩꯔꯝꯕ ꯁꯣꯁꯣꯕꯤꯒꯤ ꯁꯛꯇꯝ ꯑꯗꯨ ꯃꯥꯡꯈ꯭ꯔꯕꯅꯤ꯫ ꯃꯗꯨ ꯃꯥꯡꯈꯤꯕꯗꯨꯗ ꯀꯤꯗꯨꯅ ꯃꯃꯥꯗꯨꯅ ꯂꯥꯎꯔꯛꯄꯅꯤ꯫ ꯃꯇꯝ ꯑꯁꯤꯗ ꯀꯥꯂꯨꯅꯁꯨ ꯆꯦꯟꯁꯤꯟꯗꯨꯅ ꯌꯦꯡꯉꯤ꯫ ꯆꯦꯟꯁꯤꯜꯂꯨꯕ ꯃꯇꯝꯗ ꯁꯣꯁꯣꯕꯤꯒꯤ ꯁꯛꯇꯝ ꯑꯁꯤ ꯎꯈꯤꯗ꯭ꯔꯦ꯫ ꯃꯃꯥꯕꯨ ꯀꯣꯟꯗꯨꯅ ꯀꯞꯂꯗꯨꯅ ꯍꯥꯏ, "ꯂꯥꯛꯑꯔꯣꯏ꯫ ꯁꯣꯁꯣꯕꯤ ꯆꯠꯈ꯭ꯔꯕꯅꯦ꯫ ꯑꯩꯈꯣꯏꯒꯤ ꯏꯔꯛꯇꯒꯤ ꯂꯥꯞꯅ ꯆꯠꯈ꯭ꯔꯕꯅꯦ꯫ ꯏꯃꯥ, ꯂꯥꯛꯑꯔꯣꯏ, ꯂꯥꯛꯑꯔꯣꯏ" ꯍꯥꯏꯗꯨꯅ ꯀꯞꯄꯤ꯫ ꯑꯁꯣꯝ ꯅꯥꯀꯟꯗ ꯂꯩꯔꯤꯕ ꯑꯃꯥꯏꯕ ꯂꯨꯀꯦꯁꯁꯨ ꯁꯣꯁꯣꯕꯤꯗꯣ ꯇꯥꯏꯕꯪ ꯊꯥꯗꯣꯛꯇꯨꯅ ꯆꯠꯈ꯭ꯔꯦ ꯍꯥꯏꯕꯁꯦ ꯃꯉꯣꯟꯗꯁꯨ ꯏꯊꯤꯜ ꯑꯗꯨ ꯐꯥꯎꯔꯔꯦ, ꯃꯥꯁꯨ ꯈꯪꯂꯔꯦ꯫ ꯑꯃꯥꯏꯕ ꯂꯨꯀꯦꯁꯁꯨ ꯊꯃꯣꯏ ꯁꯣꯛꯅ ꯀꯞꯄꯤ꯫ ꯉꯜꯂꯤꯉꯩ, ꯂꯣꯏꯅꯔꯤꯉꯩ ꯃꯇꯝꯗꯨꯗ ꯃꯤꯅꯨꯡꯁꯤ ꯃꯆꯦꯠ ꯑꯃꯈꯛ ꯎꯠꯈꯤꯕꯗꯨ ꯅꯠꯇꯅ, ꯃꯇꯨꯡ ꯇꯥꯔꯛꯄꯗꯗꯤ ꯇꯝꯊꯤꯕ ꯁꯥꯊꯤꯕ ꯃꯤꯠꯌꯦꯡ ꯀꯌꯥ ꯑꯃꯗ ꯌꯦꯡꯈꯤꯕ ꯑꯃꯗꯤ ꯁꯣꯁꯣꯕꯤꯒꯤ ꯃꯥꯌꯣꯛꯇ ꯂꯩꯈꯤꯕ ꯑꯃꯥꯏꯕ ꯂꯨꯀꯦꯅꯤ꯫ ꯑꯗꯨꯕꯨ ꯃꯈꯣꯏ ꯃꯈꯣꯏꯒꯤ ꯑꯆꯨꯝꯕ, ꯃꯈꯣꯏ ꯃꯈꯣꯏꯒꯤ ꯀꯠꯊꯣꯛꯄ ꯀꯌꯥ ꯑꯁꯤ ꯈꯜꯂꯨꯕꯗ ꯑꯃꯥꯏꯕ ꯂꯨꯀꯦꯁꯁꯦ ꯌꯥꯝꯅ ꯀꯟꯅ ꯀꯟꯅ ꯀꯞꯈꯤ꯫ "ꯅꯈꯣꯏꯒ ꯊꯦꯡꯅꯔꯨꯕꯁꯤ ꯑꯩꯒꯤ ꯄꯨꯟꯁꯤꯗ ꯃꯩꯆꯥꯛ ꯑꯣꯏꯅꯕ꯭ꯔꯥ? ꯑꯩꯒꯤ ꯄꯨꯟꯁꯤꯗ ꯑꯅꯧꯕ ꯄꯥꯞ ꯀꯌꯥ ꯑꯃ ꯂꯪꯅꯕ꯭ꯔꯥ? ꯃꯗꯨꯆꯣꯝꯕꯤ, ꯁꯣꯁꯣꯕꯤ, ꯅꯈꯣꯏ ꯑꯅꯤ ꯅꯨꯡꯉꯥꯏꯅ ꯆꯠꯂꯨꯀꯣ, ꯅꯈꯣꯏ ꯑꯅꯤ ꯅꯨꯡꯉꯥꯏꯅ ꯆꯠꯂꯨꯀꯣ꯫ ꯑꯃꯥꯏꯕ ꯑꯣꯏꯔꯨꯕ ꯑꯩꯁꯨ ꯅꯈꯣꯏꯅ ꯄꯔꯥ ꯀꯌꯥ ꯑꯃ ꯇꯝꯕꯤꯔꯝꯃꯤ꯫ ꯁꯥꯔꯣꯏꯁꯤꯡ ꯀꯧ ꯀꯧꯗꯨꯅ ꯐꯥ ꯐꯥꯗꯨꯅ ꯑꯩꯈꯣꯏ ꯑꯩꯈꯣꯏꯒꯤ ꯑꯄꯥꯝꯕ ꯀꯌꯥ ꯑꯃ ꯇꯧꯔꯝꯕꯗꯣ ꯑꯩ ꯉꯁꯤꯗꯒꯤ ꯇꯣꯛꯂꯕꯅꯤ꯫ ꯅꯈꯣꯏꯅ ꯄꯥꯝꯖꯕ ꯑꯐꯕ ꯑꯆꯨꯝꯕ ꯊꯕꯛꯁꯤꯡ ꯑꯗꯣ ꯑꯩꯅ ꯇꯧꯔꯒꯅꯤ, ꯑꯩꯅ ꯇꯧꯔꯒꯅꯤ" ꯍꯥꯏꯗꯨꯅꯁꯨ ꯃꯍꯥꯛꯅ ꯑꯔꯣꯏꯕ ꯑꯣꯏꯅ ꯃꯈꯨꯠ ꯍꯥꯏꯗꯨꯅ ꯃꯈꯣꯏ ꯇꯥꯏꯕꯪꯄꯥꯟ ꯊꯥꯗꯣꯛꯇꯨꯅ ꯆꯠꯈ꯭ꯔꯕ ꯃꯗꯨꯆꯣꯝꯕꯤ ꯑꯃꯗꯤ ꯁꯣꯁꯣꯕꯤꯗ ꯑꯃꯥꯏꯕ ꯂꯨꯀꯦꯅ ꯃꯈꯨꯠ ꯍꯥꯏꯖꯔꯝꯃꯤ꯫ ꯉꯥꯏꯍꯥꯛꯇꯪꯒꯤ ꯃꯇꯨꯡꯗꯗꯤ ꯑꯃꯥꯏꯕ ꯂꯨꯀꯦꯒꯤ ꯌꯨꯝ ꯇꯝꯅ ꯑꯉꯥꯡ ꯃꯆꯥ ꯃꯌꯥꯝ ꯂꯥꯛꯑꯝꯃꯤ꯫ ꯃꯇꯝ ꯑꯃ ꯁꯣꯁꯣꯕꯤꯒ ꯄꯨꯜꯂꯝꯕ ꯑꯉꯥꯡ ꯃꯆꯥꯁꯤꯡ ꯑꯗꯨꯅꯤ꯫ ꯑꯃꯥꯏꯕ ꯂꯨꯀꯦꯕꯨ ꯎꯕꯗ, "ꯏꯄꯨ, ꯏꯄꯨ, ꯁꯣꯁꯣꯕꯤꯗꯣ ꯑꯩꯈꯣꯏꯒꯤ ꯃꯪꯗ ꯎꯏ, ꯑꯩꯈꯣꯏꯒꯤ ꯃꯪꯗ ꯎꯏ, ꯑꯩꯈꯣꯏ ꯂꯣꯏꯅꯒꯤ ꯃꯪꯗ ꯎꯏ꯫ ꯃꯥꯗꯣ ꯀꯔꯝ ꯀꯥꯟꯗ ꯂꯥꯛꯀꯗꯒꯦ? ꯃꯥꯗꯣ ꯀꯔꯝ ꯀꯥꯟꯗ ꯂꯥꯛꯀꯗꯒꯦ? ꯑꯃꯨꯛꯇ ꯀꯧꯕꯤꯌꯨ꯫ ꯃꯥꯒ ꯌꯥꯝ ꯄꯨꯅꯤꯡꯉꯤ, ꯃꯥꯒ ꯌꯥꯝ ꯁꯥꯟꯅꯅꯤꯡꯉꯤ" ꯍꯥꯏꯗꯨꯅ ꯍꯥꯏ꯫ ꯑꯉꯥꯡꯁꯤꯡ ꯑꯗꯨꯒꯤ ꯋꯥꯗꯨ ꯇꯥꯕꯗ ꯑꯃꯥꯏꯕ ꯂꯨꯀꯦ ꯊꯤꯡꯕ ꯂꯥꯛꯄ ꯉꯝꯗꯅ ꯀꯞꯊꯣꯔꯛꯏ꯫ "ꯅꯈꯣꯏꯒꯤ ꯃꯪꯗ ꯁꯣꯁꯣꯕꯤ ꯎꯏꯌꯦꯕ?" "ꯎꯏꯌꯦ ꯏꯄꯨ, ꯑꯩꯈꯣꯏ ꯄꯨꯟꯅꯒꯤ ꯃꯪꯗ ꯎꯏ꯫ ꯑꯩꯈꯣꯏꯒ ꯁꯥꯟꯅꯃꯤꯟꯅꯩ꯫ ꯑꯁ, ꯌꯥꯝ ꯅꯨꯡꯉꯥꯏꯖꯥꯠꯅꯤꯉꯣ꯫ ꯑꯗꯣ ꯑꯃꯨꯛꯇ ꯀꯧꯕꯤꯌꯨ, ꯑꯃꯨꯛꯇ ꯀꯧꯕꯤꯌꯨ꯫ ꯃꯥꯗꯣ ꯑꯁꯤꯗ ꯂꯥꯛꯀꯗꯕ ꯀꯌꯥꯝ ꯋꯥꯠꯂꯤꯒꯦ?" ꯑꯃꯥꯏꯕ ꯂꯨꯀꯦꯅ ꯍꯥꯏ, "ꯂꯥꯛꯀꯅꯤ꯫ ꯁꯣꯜꯂꯨ꯫ ꯅꯈꯣꯏꯁꯨ ꯅꯨꯡꯇꯤ ꯅꯨꯃꯤꯠ ꯈꯨꯗꯤꯡꯒꯤ ꯁꯣꯁꯣꯕꯤ, ꯁꯣꯁꯣꯕꯤ ꯁꯣꯜꯂꯨ꯫ ꯃꯥ ꯅꯣꯡꯃꯗꯤ ꯂꯥꯛꯄ ꯌꯥꯏ꯫ ꯃꯥ ꯅꯣꯡꯃꯗꯤ ꯂꯥꯛꯀꯅꯤꯌꯦ꯫ ꯑꯗꯨꯒ ꯅꯥ ꯏꯁꯨꯁꯥ, ꯅꯈꯣꯏꯅ ꯌꯥꯝꯅ ꯋꯥꯔꯕ, ꯅꯈꯣꯏꯅ ꯀꯔꯤꯒꯨꯝꯕ ꯑꯃꯈꯛ ꯆꯔꯥꯡ ꯈꯣꯏꯔꯥꯡꯅꯔꯕ, ꯅꯈꯣꯏꯅ ꯊꯕꯛ ꯑꯃ ꯄꯥꯡꯊꯣꯛꯄ ꯉꯝꯗ꯭ꯔꯕꯗꯤ, ꯅꯈꯣꯏꯅ ꯅꯥ ꯁꯣꯁꯣꯕꯤ, ꯁꯣꯁꯣꯕꯤ ꯁꯣꯜꯂꯨ꯫ ꯅꯈꯣꯏꯒꯤ ꯑꯋꯥꯕꯗꯣ ꯀꯣꯛꯀꯅꯤ꯫ ꯑꯗꯨꯒ ꯅꯈꯣꯏꯗꯣ ꯏꯄꯨꯒꯤ ꯌꯨꯝꯗ ꯈꯔ ꯈꯔ ꯇꯣꯏꯅ ꯂꯥꯛꯎꯀꯣ꯫ ꯅꯈꯣꯏꯅ ꯌꯨꯝ, ꯁꯨꯃꯥꯡ, ꯁꯪꯒꯣꯏ ꯑꯁꯤꯗ ꯅꯈꯣꯏꯅ ꯅꯩꯅꯤꯡꯕ ꯃꯑꯣꯡꯗ ꯅꯩꯌꯨ, ꯅꯈꯣꯏꯅ ꯁꯥꯟꯅꯅꯤꯡꯕ ꯃꯑꯣꯡꯗ ꯁꯥꯟꯅꯧ꯫ ꯏꯄꯨ ꯅꯈꯣꯏꯗ ꯀꯔꯤꯃꯠꯇ ꯍꯥꯏꯔꯣꯏ꯫ ꯑꯩꯒꯤ ꯌꯨꯝꯁꯦ ꯅꯈꯣꯏꯒꯤ ꯌꯨꯝꯃꯛꯅꯤ ꯈꯜꯂꯨ꯫ ꯏꯄꯨꯁꯨ ꯅꯈꯣꯏꯅ ꯅꯨꯡꯉꯥꯏꯔꯣꯏꯗꯕ, ꯅꯈꯣꯏꯅ ꯀꯤꯒꯗꯕ ꯊꯕꯛꯁꯤꯡ ꯀꯔꯤꯃꯠꯇ ꯇꯧꯔꯔꯣꯏ꯫ ꯑꯗꯣ ꯅꯈꯣꯏ ꯑꯩꯒꯤ ꯌꯨꯝꯗ ꯈꯔ ꯈꯔ ꯇꯣꯏꯅ ꯂꯥꯛꯎꯀꯣ, ꯈꯔ ꯈꯔ ꯇꯣꯏꯅ ꯁꯥꯟꯅꯧꯀꯣ꯫ ꯁꯣꯁꯣꯕꯤꯗꯣ ꯅꯈꯣꯏ ꯁꯣꯟꯕ ꯂꯦꯞꯀꯅꯨ, ꯑꯩꯁꯨ ꯁꯣꯟꯒꯦ꯫ ꯃꯥ ꯅꯣꯡꯃꯗꯤ ꯂꯥꯛꯈꯤꯅꯤꯌꯦ, ꯃꯥ ꯅꯣꯡꯃꯗꯤ ꯂꯥꯛꯈꯤꯅꯤꯌꯦ꯫" ꯑꯁꯨꯝꯅ ꯑꯃꯥꯏꯕ ꯂꯨꯀꯦꯅꯁꯨ ꯑꯉꯥꯡꯁꯤꯡ ꯑꯗꯨꯕꯨ ꯀꯣꯟꯗꯨꯅ ꯀꯞꯄꯤ꯫ ꯃꯈꯣꯏ ꯃꯌꯥꯝ ꯑꯃꯠꯇ ꯑꯣꯏꯕ ꯈꯣꯟꯖꯦꯜꯗ, "ꯁꯣꯁꯣꯕꯤ, ꯁꯣꯁꯣꯕꯤ, ꯅꯪ ꯂꯥꯛꯑꯣ, ꯅꯪ ꯂꯥꯛꯑꯣ, ꯅꯪ ꯂꯥꯛꯑꯣ" ꯍꯥꯏꯗꯨꯅ ꯃꯈꯣꯏ ꯃꯌꯥꯝꯅ ꯀꯧꯔꯛꯂꯤ꯫ ꯃꯈꯣꯏ ꯃꯌꯥꯝꯅ ꯀꯧꯔꯤꯕ, ꯂꯥꯎꯔꯤꯕ ꯈꯣꯟꯖꯦꯜ ꯑꯗꯣ ꯑꯇꯤꯌꯥ ꯊꯛꯇ ꯂꯩꯔꯤꯕ ꯃꯆꯤꯟ ꯃꯅꯥꯎ ꯑꯅꯤꯅ ꯇꯥꯔꯔꯤ꯫ ꯑꯉꯥꯡꯁꯤꯡ ꯑꯗꯨꯒꯤ ꯃꯇꯧ ꯑꯗꯨꯕꯨ ꯎꯔꯒ ꯁꯣꯁꯣꯕꯤ ꯃꯃꯤꯠꯇ ꯃꯄꯤ ꯇꯥꯅ ꯇꯥꯅ ꯃꯈꯨꯠ ꯍꯥꯏꯔꯛꯂꯤ꯫ ꯃꯈꯨꯠ ꯍꯥꯏꯔꯤꯕꯁꯦ ꯑꯃꯥꯏꯕ ꯂꯨꯀꯦ ꯃꯇꯣꯝꯇꯅ ꯎꯕꯅꯤ, ꯑꯉꯥꯡꯁꯤꯡ ꯑꯗꯨꯒꯤ ꯃꯤꯠꯇꯗꯤ ꯎꯕ ꯅꯠꯇꯦ꯫ ꯑꯃꯥꯏꯕ ꯂꯨꯀꯦꯁꯨ ꯃꯆꯤꯟ ꯃꯅꯥꯎ ꯑꯅꯤꯒꯤ ꯃꯇꯧ ꯑꯗꯨꯕꯨ ꯎꯔꯒ ꯀꯞꯂꯔꯤ꯫ ꯊꯋꯥꯏ ꯌꯥꯝꯅ ꯆꯥꯛꯈꯤ꯫ ꯑꯁꯨꯝꯅ ꯑꯃꯥꯏꯕ ꯂꯨꯀꯦꯅ ꯎꯃꯪꯗꯒꯤ ꯐꯥꯔꯒ ꯄꯨꯔꯛꯈꯤꯕ ꯁꯣꯁꯣꯕꯤ, ꯇꯥꯏꯕꯪ ꯃꯔꯛꯇ ꯂꯩꯔꯤꯉꯩ ꯃꯥꯅ ꯄꯥꯡꯊꯣꯛꯈꯤꯕ ꯊꯕꯛꯁꯤꯡ, ꯃꯆꯤꯟ ꯃꯅꯥꯎ ꯑꯅꯤꯒꯤ ꯑꯆꯨꯝꯕ ꯑꯐꯕ ꯊꯕꯛꯁꯤꯡ ꯑꯃꯥꯏꯕ ꯂꯨꯀꯦ ꯅꯤꯡꯁꯤꯡ ꯅꯤꯡꯁꯤꯡ ꯃꯉꯣꯟꯗ ꯃꯩꯆꯥꯛ ꯑꯣꯏꯍꯧꯔꯤ꯫ ꯅꯥꯀꯜ ꯑꯃꯗꯁꯨ ꯀꯥꯂꯨꯗꯁꯨ ꯃꯩꯆꯥꯛ ꯑꯣꯏꯍꯧꯔꯤ꯫ ꯑꯗꯨꯕꯨ ꯃꯆꯤꯟ ꯃꯅꯥꯎ ꯑꯅꯤꯅ ꯄꯥꯝꯖꯔꯝꯕ ꯊꯕꯛꯁꯤꯡ ꯑꯁꯦ ꯄꯥꯡꯊꯣꯛꯂꯒꯦ ꯍꯥꯏꯗꯨꯅ ꯑꯃꯥꯏꯕ ꯂꯨꯀꯦꯅꯁꯨ ꯃꯥꯒꯤ ꯈꯨꯟꯖꯥꯁꯤꯡ ꯑꯁꯤꯗ ꯑꯐꯕ ꯑꯆꯨꯝꯕ ꯑꯃꯗꯤ ꯅꯥꯔꯛ ꯌꯦꯛꯂꯛꯄ ꯃꯇꯝꯗ ꯍꯦꯟꯅ ꯌꯥꯝꯅ ꯊꯨꯅ ꯐꯅꯕ ꯃꯥꯒꯤ ꯉꯝꯖꯕ ꯊꯥꯛꯇ ꯍꯣꯠꯅꯗꯨꯅ ꯂꯥꯌꯦꯡꯂꯤ꯫ ꯀꯥꯂꯨꯁꯨ ꯅꯥꯀꯜ ꯑꯃꯗ ꯃꯍꯩ ꯍꯩꯖꯔꯕꯁꯨ ꯃꯥꯒꯤ ꯃꯍꯩ ꯑꯗꯣ ꯀꯅꯥꯃꯠꯇꯗ ꯍꯥꯏꯗꯣꯛꯇꯅ ꯁꯣꯁꯣꯕꯤꯅ ꯄꯥꯝꯖꯕ ꯊꯕꯛꯁꯤꯡ ꯑꯗꯣ ꯄꯥꯡꯊꯣꯛꯀꯦ ꯍꯥꯏꯗꯨꯅ ꯑꯐꯕ ꯑꯆꯨꯝꯕ ꯊꯕꯛꯇ ꯈꯨꯟꯖꯥꯁꯤꯡꯒꯤ ꯃꯇꯦꯡ ꯄꯥꯡꯗꯨꯅ ꯃꯍꯥꯛꯅ ꯅꯨꯃꯤꯗꯥꯡ ꯈꯨꯗꯤꯡꯒꯤ ꯁꯣꯁꯣꯕꯤꯕꯨ ꯂꯥꯠꯆꯔꯤ꯫ ꯑꯗꯨꯒ ꯅꯥꯀꯜ ꯑꯃꯗ ꯑꯃꯥꯏꯕ ꯂꯨꯀꯦꯁꯨ ꯂꯥꯠꯆꯔꯤ꯫ ꯑꯉꯥꯡꯁꯤꯡ ꯑꯗꯨꯁꯨ ꯃꯇꯝ ꯑꯌꯥꯝꯕꯗ ꯑꯃꯥꯏꯕ ꯂꯨꯀꯦꯒꯤ ꯃꯅꯥꯛꯇ ꯂꯥꯛꯂꯔꯦ꯫ ꯑꯗꯨꯒ ꯅꯣꯡꯃꯒꯤ ꯂꯥꯏꯁꯣꯟ ꯑꯃꯒꯤ ꯃꯇꯧꯗ ꯃꯈꯣꯏꯅ ꯁꯣꯁꯣꯕꯤ ꯁꯣꯁꯣꯕꯤꯁꯦ ꯑꯗꯨꯃꯛ ꯁꯣꯜꯂꯔꯦ꯫ ꯃꯇꯧ ꯑꯁꯨꯝꯅ ꯋꯥꯔꯤ ꯅꯆꯣꯟꯅ ꯄꯨꯖꯔꯛꯄ ꯁꯣꯁꯣꯕꯤꯒꯤ ꯋꯥꯔꯤ, ꯃꯇꯝ ꯁꯥꯡꯅ ꯂꯤꯖꯔꯛꯄ ꯋꯥꯔꯤ ꯑꯁꯦ ꯉꯁꯤꯒꯤꯗꯤ ꯑꯔꯣꯏꯕ ꯃꯇꯝ ꯍꯥꯏꯕꯗꯨ ꯑꯣꯏꯔꯛꯂꯕꯅꯤꯅ ꯋꯥꯔꯤ ꯑꯁꯦ ꯂꯣꯏꯁꯤꯟꯖꯔꯦ꯫ ꯉꯁꯤꯒꯤ ꯋꯥꯔꯤ ꯇꯥꯡꯀꯛ ꯑꯁꯤ ꯇꯥꯕꯤꯔꯒ ꯑꯗꯣꯝ ꯑꯗꯣꯝꯒꯤ ꯄꯨꯛꯅꯤꯡꯗ ꯐꯥꯎꯕꯁꯤꯡꯁꯨ ꯀꯃꯦꯟꯇ ꯍꯥꯏꯕꯤꯔꯝꯃꯨ꯫ ꯃꯊꯪ ꯑꯅꯧꯕ ꯋꯥꯔꯤ ꯁꯦꯔꯤꯁ ꯑꯃꯁꯨ ꯄꯨꯔꯛꯅꯕ ꯍꯣꯠꯅꯖꯔꯒꯦ꯫ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫